ꯃꯌꯥꯝꯕꯨ ꯑꯍꯥꯟꯕꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯑꯃꯥꯏꯕ ꯑꯗꯨꯒꯤ ꯊꯋꯥꯏ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯃꯥꯏꯕꯗꯨꯒꯤ ꯊꯋꯥꯏ꯫ ꯃꯇꯝꯗꯨ ꯅꯨꯃꯤꯗꯥꯡ ꯋꯥꯏꯔꯝꯒꯤ ꯃꯇꯝꯅꯤ꯫ ꯑꯃꯥꯏꯕ ꯅꯤꯂꯃꯅꯤ ꯃꯈꯨꯠꯇ ꯀꯔꯤꯅꯣ ꯃꯅꯥ ꯃꯁꯤꯡ ꯈꯔ ꯄꯥꯏꯔꯗꯨꯅ ꯈꯨꯜꯒꯤ ꯀꯩꯊꯦꯜ ꯃꯆꯥꯗꯒꯤ ꯄꯔꯞ ꯃꯌꯨꯝꯂꯣꯝꯗ ꯍꯜꯂꯛꯂꯤ꯫ ꯅꯤꯂꯃꯅꯤꯅ ꯑꯗꯨꯝꯅ ꯍꯜꯂꯛꯄ ꯑꯗꯨ ꯔꯣꯕꯤꯟ, ꯁꯨꯙꯥ ꯑꯃꯗꯤ ꯊꯦꯀꯣ ꯃꯈꯣꯏ ꯑꯍꯨꯝꯅ ꯂꯝꯕꯤ ꯃꯄꯥꯜ ꯑꯃꯗ ꯐꯝꯗꯨꯅ ꯂꯩꯔꯤꯉꯩꯗ ꯎꯔꯤ꯫ ꯅꯤꯂꯃꯅꯤ ꯂꯩꯔꯤꯕ ꯃꯈꯣꯏ ꯑꯍꯨꯝ ꯑꯗꯨꯗ ꯍꯟꯅ ꯌꯦꯡꯉꯝꯗꯦ꯫ ꯀꯔꯤꯒꯨꯝꯕ ꯑꯃ ꯅꯤꯡꯁꯤꯡꯕꯒꯨꯝ ꯃꯍꯥꯛ ꯋꯥꯈꯜ ꯑꯃꯗ ꯇꯥꯎꯗꯨꯅ ꯄꯔꯞ ꯑꯗꯨꯃꯛ ꯆꯠꯈꯤ꯫ ꯑꯍꯜ ꯃꯇꯝ ꯑꯣꯏꯁꯜꯂꯛꯂꯕ ꯅꯤꯂꯃꯅꯤ ꯃꯍꯥꯛꯀꯤꯅꯤ ꯍꯥꯏꯕꯗ ꯀꯅꯥꯁꯨ ꯂꯩꯇ꯭ꯔꯦ꯫ ꯃꯆꯥ ꯌꯥꯎꯖꯗꯕꯅ ꯃꯍꯥꯛ ꯅꯥꯏꯇꯣꯝ ꯇꯥꯅ ꯂꯩꯔꯤꯕꯅꯤ꯫ ꯃꯇꯝ ꯑꯃꯒꯤ ꯃꯇꯝꯗꯗꯤ ꯃꯍꯥꯛꯀꯤ ꯅꯨꯄꯤꯒ ꯌꯥꯝꯅ ꯅꯨꯡꯉꯥꯏꯅꯅ ꯂꯩꯃꯤꯟꯅꯔꯝꯃꯤ꯫ ꯑꯗꯨꯕꯨ ꯍꯧꯖꯤꯛꯇꯤ ꯃꯍꯥꯛꯀꯤ ꯅꯨꯄꯤꯁꯨ ꯅꯣꯡꯒꯥꯈ꯭ꯔꯦ꯫ ꯃꯔꯝ ꯑꯗꯨꯅ ꯅꯤꯂꯃꯅꯤ ꯃꯇꯣꯝꯇ ꯆꯥꯎꯔꯕ ꯌꯨꯝꯖꯥꯎ ꯑꯗꯨꯗ ꯂꯩꯔꯤꯕꯅꯤ꯫ ꯅꯤꯂꯃꯅꯤ ꯃꯍꯥꯛꯀꯤ ꯅꯨꯄꯤꯁꯨ ꯃꯥꯏꯕꯤꯅꯤ, ꯑꯗꯨꯒ ꯅꯤꯂꯃꯅꯤ ꯃꯁꯥꯃꯛꯁꯨ ꯃꯥꯏꯕꯅꯤ꯫ ꯃꯥꯏꯕ ꯇꯦꯛ ꯇꯧꯗꯨꯅ ꯂꯩꯀꯥꯏ ꯑꯗꯨꯒꯤ ꯑꯅꯥ ꯂꯥꯏꯌꯦꯡꯗ ꯃꯍꯥꯛꯅ ꯈꯔ ꯆꯠꯇꯨꯅ ꯃꯗꯨꯗꯒꯤ ꯐꯪꯂꯛꯄ ꯁꯤꯀꯤ ꯑꯅꯥ ꯑꯗꯨꯅ ꯃꯍꯥꯛꯀꯤ ꯏꯃꯨꯡ ꯄꯨꯖꯗꯨꯅ ꯃꯍꯥꯛ ꯑꯗꯨꯃꯛ ꯀꯣꯝꯅ ꯂꯩꯖꯔꯤꯕꯅꯤ꯫ ꯃꯇꯧ ꯑꯁꯨꯝꯅ ꯅꯤꯂꯃꯅꯤꯅ ꯔꯣꯕꯤꯟ, ꯁꯨꯙꯥ ꯑꯃꯗꯤ ꯊꯦꯀꯣ ꯃꯈꯣꯏ ꯑꯍꯨꯝꯒꯤ ꯃꯃꯥꯡ ꯂꯥꯟꯗꯨꯅ ꯆꯠꯈꯤꯕꯗꯨꯗ ꯔꯣꯕꯤꯟꯅ ꯃꯁꯥꯃꯛꯁꯨ ꯑꯃꯥꯏꯕ ꯑꯣꯏꯔꯤꯕ, ꯑꯗꯨꯒ ꯃꯍꯥꯛꯀꯤ ꯅꯨꯄꯤꯁꯨ ꯑꯃꯥꯏꯕ ꯑꯣꯏꯔꯤꯕ, ꯑꯗꯨꯒ ꯀꯔꯤꯒꯤꯅꯣꯅꯦ ꯃꯕꯥꯅꯤꯅ ꯍꯧꯖꯤꯛ ꯅꯥꯏꯇꯣꯝ ꯇꯥꯅ ꯂꯩꯔꯤꯕꯁꯤꯕꯣ? ꯃꯥꯏꯕ ꯃꯥꯏꯕꯤ ꯑꯅꯤ ꯍꯥꯏꯕꯁꯤꯗꯤ ꯂꯥꯏꯒ ꯄꯥꯈꯪꯅꯤ꯫ ꯑꯩꯈꯣꯏꯅ ꯐꯥꯎꯕ ꯃꯈꯣꯏꯗ ꯏꯆꯥ ꯌꯥꯎꯍꯟꯕꯤꯔꯛꯑꯣꯗꯅ ꯈꯨꯔꯨꯝꯂꯤꯕꯅꯦꯕ, ꯑꯗꯨꯒ ꯃꯈꯣꯏꯗꯤ ꯃꯁꯥꯒꯤ ꯐꯥꯎꯕ ꯃꯆꯥ ꯌꯥꯎꯍꯟꯕ ꯉꯝꯗꯦ꯫ ꯁꯤꯗꯕꯨ ꯃꯈꯣꯏꯅ ꯃꯇꯧ ꯀꯔꯝꯅ ꯃꯤꯒꯤ ꯃꯆꯥ ꯌꯥꯎꯗꯕ ꯃꯤꯗꯨꯕꯨ ꯌꯥꯎꯍꯟꯕ ꯉꯝꯒꯗꯧꯔꯤꯕꯅꯣ? ꯃꯤ ꯑꯁꯤ ꯃꯁꯥꯗꯤ ꯉꯝꯗ꯭ꯔꯒ ꯃꯤꯉꯣꯟꯗ ꯀꯗꯔ ꯇꯧꯔꯒ ꯁꯦꯟ ꯇꯥꯟꯕ ꯃꯤꯁꯨ ꯂꯩꯇꯕ ꯅꯠꯇꯦ꯫ ꯔꯣꯕꯤꯟꯒꯤ ꯋꯥꯍꯩꯗꯨ ꯅꯤꯂꯃꯅꯤ ꯃꯃꯤ ꯁꯥꯃꯤ ꯍꯥꯏꯐꯦꯠꯇꯤ ꯇꯥꯍꯧꯏ꯫ ꯃꯇꯝ ꯑꯗꯨꯗ ꯅꯤꯂꯃꯅꯤ ꯔꯣꯕꯤꯟꯒꯤ ꯃꯥꯏꯀꯩꯗ ꯌꯦꯡꯂꯛꯂꯤ, ꯑꯗꯨꯕꯨ ꯀꯔꯤꯁꯨꯗꯤ ꯍꯥꯏꯔꯝꯗꯦ꯫ ꯄꯔꯞ ꯑꯗꯨꯃꯛ ꯆꯠꯈ꯭ꯔꯦ꯫ ꯑꯉꯥꯡꯁꯤꯡ ꯑꯁꯤꯒ ꯃꯥꯟꯅꯔꯨꯔꯒ ꯀꯔꯤꯕꯨ ꯀꯥꯟꯅꯒꯗꯧꯔꯤꯕꯅꯣ ꯈꯪꯕꯅꯔ ꯈꯪꯗꯦ꯫ ꯃꯇꯝ ꯑꯗꯨꯗ ꯁꯨꯙꯥꯅ ꯃꯤ ꯈꯨꯗꯤꯡꯃꯛꯁꯦ ꯃꯥꯒꯤ ꯃꯔꯥꯏꯕꯛꯀ ꯇꯝꯗ꯭ꯔꯕꯗꯤ ꯌꯥꯕ ꯅꯠꯇꯦꯅꯦ, ꯅꯣꯏ ꯑꯩꯈꯣꯏꯁꯨ ꯇꯝꯕ ꯉꯝꯕ ꯅꯠꯇꯦꯅꯦ꯫ ꯑꯁꯨꯝꯅ ꯍꯥꯏꯅꯗꯨꯅ ꯂꯩꯍꯧꯔꯤ꯫ ꯅꯤꯂꯃꯅꯤ ꯀꯔꯤꯁꯨ ꯍꯥꯏꯗꯨꯅ ꯑꯗꯨꯃꯛ ꯆꯠꯈꯤꯕꯗꯨꯅ ꯃꯌꯨꯝ ꯌꯧꯈ꯭ꯔꯤ꯫ ꯔꯣꯕꯤꯟ, ꯁꯨꯙꯥ ꯃꯈꯣꯏ ꯑꯅꯤꯅ ꯁꯥꯟꯅꯔꯤꯕ ꯋꯥꯔꯤ ꯑꯗꯨ ꯏꯆꯝ ꯆꯝꯅ ꯑꯍꯜ ꯑꯗꯨꯕꯨ ꯀꯔꯦꯝꯅꯕꯒꯨꯝ ꯁꯥꯟꯅꯔꯝꯕꯗꯤ ꯌꯥꯏ, ꯑꯗꯨꯕꯨ ꯅꯤꯂꯃꯅꯤꯗꯤ ꯃꯍꯥꯛꯀꯤ ꯍꯧꯈ꯭ꯔꯕ ꯄꯨꯟꯁꯤꯒꯤ ꯋꯥꯔꯤꯁꯤꯡ ꯃꯊꯪ ꯆꯥꯛꯈꯨꯝ ꯑꯗꯨꯗ ꯅꯤꯡꯁꯤꯡꯂꯛꯄꯒꯨꯝ ꯇꯧꯔꯤ꯫ ꯃꯍꯥꯛꯀꯤ ꯅꯨꯄꯤꯒ ꯃꯍꯥꯛꯀ ꯅꯨꯡꯁꯤꯅꯅ ꯂꯣꯏꯅ ꯇꯤꯟꯅꯈꯤꯕ ꯑꯃꯗꯤ ꯀꯣꯏꯕ ꯆꯠꯃꯤꯟꯅꯈꯤꯕ, ꯀꯨꯝꯃꯩ ꯍꯔꯥꯎꯒꯤ ꯃꯇꯝꯗ ꯐꯖꯕ ꯐꯤꯖꯦꯠ ꯂꯩꯇꯦꯡꯗꯨꯅ ꯃꯈꯣꯏꯁꯨ ꯀꯣꯏꯊꯣꯛꯄ ꯆꯠꯈꯤꯕꯅꯆꯤꯡꯕ ꯅꯨꯡꯁꯤꯔꯕ ꯀꯥꯎꯉꯝꯂꯔꯣꯏꯗꯕ ꯊꯧꯗꯣꯛꯁꯤꯡ ꯑꯗꯣ ꯃꯊꯪ ꯅꯤꯡꯁꯤꯡꯂꯛꯂꯤ꯫ ꯃꯗꯨ ꯅꯤꯡꯁꯤꯡꯂꯨꯕꯗ ꯅꯤꯂꯃꯅꯤ ꯃꯃꯤꯠꯇꯒꯤ ꯃꯄꯤ ꯇꯥꯈꯤꯕ ꯈꯪꯍꯧꯗꯦ꯫ ꯈꯨꯗꯩ ꯃꯆꯤ ꯑꯗꯨꯅ ꯄꯤꯔꯥꯡꯁꯤꯡ ꯑꯗꯣ ꯇꯩꯊꯣꯛꯂꯒ ꯆꯥꯛ ꯑꯗꯣ ꯊꯣꯡꯀꯠꯂꯝꯒꯦ ꯇꯧꯕ ꯑꯗꯨ ꯇꯣꯛꯊꯣꯛꯂꯤ, ꯑꯗꯨꯒ ꯃꯍꯥꯛ ꯐꯃꯨꯡꯗ ꯑꯣꯏꯅ ꯆꯪꯈꯤ꯫ ꯃꯁꯤꯒꯤ ꯃꯇꯨꯡ ꯔꯣꯕꯤꯟ, ꯁꯨꯙꯥ ꯑꯃꯗꯤ ꯊꯦꯀꯣ ꯃꯈꯣꯏ ꯑꯍꯨꯝ ꯉꯁꯥꯏ ꯅꯨꯃꯤꯗꯥꯡ ꯋꯥꯏꯔꯝ ꯐꯝꯕꯗꯨꯗꯒꯤꯅ ꯍꯧꯖꯤꯛ ꯐꯥꯎꯕ ꯐꯝꯂꯤ꯫ ꯀꯔꯤꯒꯨꯝꯕ ꯈꯔ ꯆꯥꯕꯤ ꯊꯛꯄꯤ ꯇꯧꯁꯤ ꯍꯥꯏꯗꯨꯅꯁꯨ ꯃꯈꯣꯏ ꯃꯐꯝ ꯃꯆꯤ ꯑꯃꯗ ꯀꯔꯤꯅꯣ ꯈꯔ ꯂꯧꯔꯨꯔꯒ ꯃꯈꯣꯏ ꯆꯥ ꯊꯛꯇꯨꯅ ꯂꯩꯔꯤ꯫ ꯃꯇꯝ ꯑꯗꯨꯗ ꯔꯣꯕꯤꯟꯅ ꯉꯥꯎꯔꯤ ꯅꯤꯂꯃꯅꯤ ꯍꯥꯏꯔꯤꯕ ꯅꯨꯄꯥ ꯃꯆꯥꯗꯨ ꯃꯍꯥꯛꯀꯤꯗꯤ ꯍꯟꯅ ꯌꯦꯡꯕꯗ ꯀꯅꯥꯁꯨ ꯂꯩꯇ꯭ꯔꯦ, ꯑꯗꯨꯒꯤꯁꯨ ꯃꯊꯛꯇ ꯃꯥꯒꯤ ꯏꯃꯨꯡꯗꯨꯗꯤ ꯃꯥꯅ ꯇꯥꯟꯕꯒꯤ ꯁꯦꯟꯅ ꯄꯤꯛ ꯊꯟꯅ ꯂꯩꯔꯝꯒꯗꯧꯔꯤꯕ ꯄꯣꯠꯅꯤ꯫ ꯑꯗꯨꯅ ꯀꯩꯗꯧꯉꯩꯅꯣꯃ ꯆꯪꯂꯒ ꯑꯃꯨꯛꯇꯪ ꯍꯣꯟꯗꯣꯛꯂꯨꯗ꯭ꯔꯗꯤ ꯌꯥꯔꯔꯣꯏ꯫ ꯔꯣꯕꯤꯟꯅ ꯑꯗꯨꯝꯅ ꯍꯥꯏꯔꯛꯄꯗꯨꯗ ꯊꯦꯀꯣꯅ ꯇꯥꯅꯤꯡꯗꯦꯀꯣ, ꯃꯤꯒꯤ ꯑꯍꯜ ꯀꯩꯁꯨ ꯈꯪꯖꯗꯕ ꯑꯁꯣꯟꯕꯗꯨꯒꯤ
ꯌꯨꯝꯗ ꯆꯪꯉꯒ ꯑꯩꯈꯣꯏꯅ ꯇꯧꯔꯗꯨꯗꯨ ꯄꯥꯞꯄꯨꯅꯤ ꯔꯣꯕꯤꯟꯅ ꯍꯧꯗꯣꯔꯛꯂꯤꯕ ꯋꯥꯐꯝ ꯑꯗꯨ ꯊꯦꯛꯀꯣꯅ ꯌꯩꯊꯠꯄ ꯑꯗꯨꯗ ꯔꯣꯕꯤꯟ ꯀꯔꯤꯅꯣꯅꯦ ꯍꯥꯏꯔꯤꯕꯗꯨꯕꯣ ꯅꯪꯕꯨ ꯑꯍꯜ ꯑꯗꯨꯒ ꯀꯔꯤ ꯃꯔꯤ ꯊꯣꯛꯅꯒꯦ ꯁꯤꯕꯗꯁꯨ ꯄꯨꯕ ꯌꯥꯔꯣꯏꯗꯕ ꯂꯟ ꯊꯨꯝ ꯑꯗꯨꯗ ꯃꯗꯨꯒꯤ ꯅꯤꯂꯃꯅꯤ ꯍꯥꯏꯔꯤꯕ ꯑꯉꯥꯡꯗꯨꯅ ꯀꯔꯤꯁꯨ ꯅꯥꯆꯨꯡꯒꯗꯕ ꯅꯠꯇꯦ ꯑꯗꯣꯝꯅ ꯔꯣꯕꯤꯟꯅ ꯑꯉꯥꯡ ꯍꯥꯏꯔꯛꯄ ꯑꯗꯨꯗ ꯁꯨꯙꯅ ꯀꯔꯤꯅꯣꯅꯦ ꯅꯪꯅ ꯑꯉꯥꯡ ꯃꯤꯒꯤ ꯍꯅꯨꯕꯗꯨꯗ ꯍꯥꯏꯔꯤꯗꯨꯕꯨ ꯅꯠꯇꯦ ꯈꯔ ꯂꯩꯔꯗꯤ ꯅꯪꯉꯣꯟꯗ ꯑꯩꯈꯣꯏꯅꯅꯦ ꯏꯗꯍꯧ ꯀꯥꯏꯅ ꯀꯧꯔꯛꯀꯅꯤꯀꯣ ꯑꯗꯣꯝꯅ ꯃꯈꯣꯏ ꯑꯍꯨꯝꯗꯣ ꯋꯥ ꯑꯃꯨꯛ ꯅꯣꯛꯏ ꯃꯇꯝ ꯑꯗꯨꯗ ꯔꯣꯕꯤꯟꯅ ꯑꯃꯕꯨ ꯑꯣꯏꯔꯦ ꯅꯤꯂꯃꯅꯤꯒꯤ ꯌꯨꯝꯗ ꯍꯨꯔꯥꯟꯕ ꯆꯪꯁꯤ ꯃꯥꯏꯕꯅꯤꯅ ꯂꯩꯋꯥ ꯃꯟꯇ꯭ꯔ ꯏꯕ ꯂꯥꯏꯔꯤꯛ ꯀꯥꯁꯨ ꯂꯩꯔꯝꯕ ꯌꯥꯏ ꯑꯗꯨꯒꯤꯁꯨ ꯃꯊꯛꯇ ꯉꯍꯥꯟꯋꯥꯏ ꯃꯤꯅ ꯍꯥꯏꯅꯕꯗ ꯃꯈꯣꯏꯒꯤ ꯏꯃꯨꯡꯁꯦ ꯌꯥꯝꯅ ꯅꯨꯡꯉꯥꯏꯔꯝꯃꯤ ꯁꯅꯥ ꯂꯨꯄꯥꯅ ꯄꯤꯛ ꯊꯟꯅ ꯂꯩꯔꯝꯃꯤ ꯑꯗꯨꯅ ꯍꯥꯏ ꯑꯗꯨꯒꯤꯁꯨ ꯃꯊꯛꯇ ꯃꯈꯣꯏꯁꯦ ꯃꯅꯤꯡ ꯂꯧꯕꯨꯛꯇ ꯑꯔꯪꯕ ꯃꯩꯕꯨꯜ ꯃꯆꯥ ꯑꯃ ꯐꯥꯔꯨꯕꯗꯒꯤ ꯃꯈꯣꯏꯒꯤ ꯏꯃꯨꯡꯁꯦ ꯌꯥꯝꯅ ꯅꯨꯡꯉꯥꯏꯔꯛꯈꯤꯕꯅꯤ ꯇꯧꯕꯇꯕꯨ ꯃꯈꯣꯏꯒꯤ ꯃꯆꯥꯛ ꯃꯔꯜꯗ ꯄꯤꯈ꯭ꯔꯕꯅꯤꯅ ꯃꯈꯣꯏꯒꯤ ꯄꯨꯟꯁꯤꯗ ꯃꯃꯤꯠꯇ ꯃꯆꯥꯗꯤ ꯄꯤꯗꯕꯅꯤ ꯍꯥꯏꯗꯨꯅ ꯍꯥꯏꯅꯩ ꯍꯥꯏꯗꯨꯅ ꯃꯈꯣꯏ ꯋꯥꯔꯤ ꯁꯥꯅꯔꯤ ꯃꯇꯝ ꯑꯗꯨꯗ ꯊꯦꯛꯀꯣꯅ ꯐꯔꯦꯅꯦ ꯑꯗꯨ ꯑꯣꯏꯔꯗꯤ ꯍꯌꯦꯡ ꯃꯥꯅ ꯁꯤꯔꯒ ꯂꯩꯀꯥꯏꯒꯤ ꯃꯤꯁꯤꯡꯅ ꯀꯪꯖꯥꯏ ꯐꯨꯖꯥꯏ ꯃꯥꯡꯈꯤꯗꯕꯒꯤ ꯁꯔꯨꯛ ꯑꯩꯈꯣꯏꯁꯨ ꯀꯔꯤꯅꯣ ꯈꯔ ꯂꯧꯕ ꯌꯥꯕ ꯂꯩꯔꯗꯤ ꯂꯧꯍꯧꯔꯨꯁꯤ ꯑꯃꯕꯨ ꯑꯣꯏꯔꯦ ꯀꯔꯤꯒꯨꯝꯕꯗ ꯑꯩꯈꯣꯏꯅꯒ ꯃꯅꯨꯡꯗ ꯆꯪꯕꯗ ꯃꯍꯥꯛꯀꯤ ꯅꯨꯄꯤꯅꯒ ꯁꯤꯖꯤꯟꯅꯔꯝꯕ ꯁꯅꯥ ꯂꯨꯄꯥ ꯃꯣꯍꯣꯔ ꯀꯥꯏꯗꯨ ꯊꯦꯡꯅꯔꯕꯗꯤ ꯑꯩꯈꯣꯏ ꯅꯨꯡꯉꯥꯏꯗꯣꯔꯤꯅꯤꯅꯦ ꯋꯥꯐꯝ ꯑꯗꯨꯗ ꯔꯣꯕꯤꯟꯅ ꯃꯣꯍꯣꯔ ꯍꯥꯏꯕ ꯅꯠꯇꯦ ꯀꯣꯈꯣꯔ ꯍꯥꯏꯕ꯭ꯔꯥ ꯀꯩꯅꯣꯝ ꯍꯥꯏꯕꯅꯤ ꯑꯗꯣ ꯀꯩꯗꯧꯉꯩ ꯇꯧꯁꯦꯕ ꯑꯩꯗꯤ ꯉꯁꯤ ꯍꯦꯛꯇ ꯇꯧꯅꯤꯡꯉꯕꯅꯤꯅꯦ ꯄꯩꯁꯥ ꯌꯥꯝꯅ ꯆꯤꯜꯂꯤꯅꯦ ꯑꯩ ꯍꯧꯖꯤꯛꯁꯦ ꯁꯣꯝꯗꯅ ꯃꯔꯣꯜ ꯑꯃ ꯅꯃꯥꯟꯅꯕꯁꯤꯡꯅ ꯒꯥꯔꯤ ꯃꯆꯥ ꯊꯧꯅꯔꯦ ꯅꯪꯅ ꯁꯦꯀꯦꯟ ꯍꯦꯟ ꯑꯃꯐꯥꯎ ꯊꯧꯕ ꯉꯝꯗꯦ ꯀꯔꯝꯍꯥꯏꯅ ꯌꯨꯝ ꯄꯥꯟꯗꯣꯔꯤꯅꯣ ꯍꯥꯏꯗꯅ ꯉꯥꯡꯕꯗ ꯔꯣꯕꯤꯟ ꯀꯔꯤꯅꯣ ꯅꯪꯕꯨ ꯅꯨꯄꯤꯒ ꯊꯤꯔꯕ꯭ꯔꯣ ꯍꯦꯔꯥ ꯅꯨꯄꯤ ꯊꯤꯗ꯭ꯔꯁꯨ ꯅꯨꯄꯤ ꯂꯩꯔꯦ ꯀꯩꯅꯣ ꯉꯥꯡꯅꯔꯤꯕꯗꯨ ꯇꯥꯕꯗ ꯊꯦꯛꯀꯣꯅ ꯑꯣꯏꯒꯗꯕ ꯋꯥ ꯉꯥꯡꯅꯁꯤ ꯍꯧꯖꯤꯛ ꯀꯩꯗꯧꯁꯤ ꯍꯥꯏꯕꯅꯣ ꯍꯥꯏꯗꯨꯅ ꯍꯪꯉꯤ ꯃꯇꯝ ꯑꯗꯨꯗ ꯁꯨꯙꯥ ꯐꯨꯛ ꯍꯧꯒꯠꯇꯨꯅ ꯀꯥꯟꯅꯗꯦ ꯆꯠꯂꯁꯤ ꯂꯥꯛꯑꯣ ꯍꯅꯨꯕꯗꯣ ꯉꯁꯥꯏ ꯇꯨꯝꯃꯝꯕꯅꯤ ꯍꯥꯏꯗꯨꯅ ꯃꯍꯥꯛꯇꯤ ꯅꯤꯂꯃꯅꯤꯒꯤ ꯌꯨꯝ ꯃꯥꯏꯀꯩꯔꯣꯝꯗ ꯆꯠꯈ꯭ꯔꯦ ꯃꯇꯝ ꯑꯗꯨꯗ ꯔꯣꯕꯤꯟ ꯑꯃꯗꯤ ꯊꯦꯛꯀꯣ ꯃꯈꯣꯏ ꯑꯅꯤꯅꯁꯨ ꯁꯨꯙꯥꯗ ꯉꯥꯏꯈꯣꯅꯦ ꯍꯥꯏꯗꯨꯅ ꯇꯥꯟꯅꯈꯤ ꯃꯈꯣꯏ ꯑꯍꯨꯝꯗꯣ ꯉꯥꯎꯔꯤ ꯐꯩꯔꯤ ꯑꯁꯨꯝ ꯂꯥꯛꯄꯅ ꯍꯧꯖꯤꯛꯇꯤ ꯅꯤꯂꯃꯅꯤꯒꯤ ꯃꯌꯨꯝ ꯌꯧꯔꯛꯂꯤ ꯃꯇꯝꯗꯨ ꯄꯪꯊꯦꯡꯕ ꯅꯠꯇ꯭ꯔꯤ ꯅꯨꯃꯤꯗꯥꯡꯒꯤ ꯄꯨꯡ 9 ꯈꯔ ꯍꯦꯟꯕꯗꯃꯛ ꯉꯥꯏꯔꯤꯕꯅꯤ ꯃꯁꯤꯗꯒꯤꯗꯤ ꯔꯣꯕꯤꯟ ꯁꯨꯙꯥ ꯑꯃꯗꯤ ꯊꯦꯛꯀꯣ ꯃꯈꯣꯏ ꯑꯍꯨꯝ ꯅꯤꯂꯃꯅꯤꯒꯤ ꯊꯣꯡꯒꯥꯟꯗ ꯄꯔꯞ ꯆꯪꯉꯛꯂꯤ ꯑꯗꯨꯒꯤ ꯃꯇꯨꯡꯗ ꯁꯨꯃꯥꯡꯗ ꯂꯦꯞꯂꯒ ꯅꯤꯂꯃꯅꯤꯒꯤ ꯌꯨꯝ ꯑꯗꯨꯒꯤ ꯑꯀꯣꯏꯕꯗꯣ ꯀꯣꯏꯂꯩ ꯂꯩꯗꯨꯅ ꯌꯦꯡꯉꯤ ꯃꯈꯣꯏ ꯑꯍꯨꯝꯅ ꯃꯁꯤꯒꯤ ꯃꯇꯨꯡꯗ ꯔꯣꯕꯤꯟꯅ ꯊꯣꯡ ꯂꯣꯏꯅꯃꯛ ꯂꯣꯟꯖꯜꯂꯝꯒꯅꯤ ꯑꯗꯨꯅ ꯑꯩꯈꯣꯏ ꯀꯗꯥꯏ ꯆꯪꯁꯤ ꯍꯥꯏꯅꯣ ꯑꯁꯨꯝꯅ ꯍꯪꯂꯛꯄꯗ ꯊꯦꯛꯀꯣꯅ ꯃꯈꯣꯏꯒꯤ ꯌꯨꯝꯒꯤ ꯆꯥꯛꯁꯪꯒꯤ ꯊꯣꯡꯗꯨꯗꯤ ꯃꯜꯂꯕꯅꯤ ꯐꯛꯂꯥꯡꯁꯨ ꯂꯣꯏ ꯀꯤꯟꯊꯔꯕꯅꯤ ꯈꯨꯠꯅ ꯊꯤꯡꯖꯤꯜꯂ ꯍꯥꯡꯕ ꯌꯥꯕꯅꯤ ꯅꯪꯗꯤ ꯃꯍꯧꯁꯥ ꯁꯤꯗ ꯍꯨꯔꯥꯟꯕ ꯂꯥꯛꯂꯝꯂꯕ꯭ꯔꯣ ꯌꯥꯝ ꯈꯪꯉꯤꯅ ꯑꯗꯣꯝꯅ ꯍꯥꯏꯔꯛꯄ ꯑꯗꯨꯗ ꯊꯦꯛꯀꯣꯅ ꯍꯦꯔꯥ ꯑꯗꯨꯒꯤ ꯅꯠꯇꯦꯗ ꯑꯩ ꯁꯤꯗ ꯉꯍꯥꯟ ꯀꯣꯛ ꯆꯤꯛꯄꯒꯤ ꯏꯄꯨꯗ ꯍꯪꯕ ꯂꯥꯛꯑꯝꯃꯦ ꯑꯗꯨꯗ ꯑꯩꯅ ꯈꯪꯍꯧꯕꯒꯤ ꯋꯥꯅꯤ ꯑꯁꯤꯒꯤ ꯍꯨꯔꯥꯟꯕꯒꯤ ꯊꯕꯛꯁꯤ ꯇꯧꯒꯦꯗꯨꯗꯤ ꯑꯩ ꯉꯔꯥꯟꯗꯒꯤ ꯑꯗꯨꯝ ꯄ꯭ꯂꯥꯟ ꯇꯧꯔ ꯂꯥꯛꯑꯝꯅꯤꯗ ꯉꯥꯡꯅꯔꯤꯕꯗꯨ ꯅꯤꯂꯃꯅꯤ ꯋꯥꯎꯔꯤ ꯇꯥꯕ꯭ꯔꯥ ꯀꯔꯤꯅꯣ ꯃꯍꯥꯛ ꯑꯍꯝ ꯍꯥꯏꯗꯨꯅ ꯈꯧꯗꯦꯡꯗꯨꯅ ꯍꯧꯒꯠꯂꯛꯂꯤ ꯔꯣꯕꯤꯟ ꯁꯨꯙꯥ ꯑꯃꯗꯤ ꯊꯦꯛꯀꯣ ꯃꯈꯣꯏ ꯑꯍꯨꯝ ꯅꯤꯂꯃꯅꯤ ꯍꯧꯒꯠꯂꯛꯂꯦ ꯍꯥꯏꯗꯨꯅ ꯃꯈꯣꯏ ꯁꯨꯃꯥꯡ ꯑꯗꯨꯒꯤ ꯃꯇꯥꯏꯗ ꯍꯧꯔꯤꯕ ꯄꯥꯝꯕꯤ ꯃꯆꯥꯁꯤꯡ ꯍꯥꯏꯕꯗꯤ ꯀꯝꯐꯣꯏ ꯄꯥꯝꯕꯤ ꯑꯃꯗꯤ ꯁꯅꯥꯔꯩꯁꯤꯡ ꯑꯗꯨꯒꯤ ꯃꯔꯨꯝꯗ ꯆꯤꯟꯁꯤꯟꯗꯨꯅ ꯂꯣꯠꯈ꯭ꯔꯦ ꯃꯇꯝ ꯑꯗꯨꯗ ꯅꯤꯂꯃꯅꯤ ꯀꯅꯥꯒ ꯂꯥꯛꯄꯖꯥꯠꯅꯣ ꯍꯥꯏꯗꯨꯅ ꯃꯍꯥꯛ ꯃꯄꯥꯟꯗ ꯊꯣꯡ ꯍꯥꯡꯗꯨꯅ ꯊꯣꯛꯂꯛꯂꯤ ꯑꯗꯨꯒ ꯌꯦꯡꯕ ꯃꯇꯝꯗꯗꯤ ꯀꯅꯥꯁꯨ ꯂꯩꯕ ꯎꯗꯦ ꯃꯍꯥꯛꯀꯤ ꯃꯃꯤꯠ ꯑꯗꯨꯁꯨ ꯑꯍꯜ ꯃꯇꯝ ꯑꯣꯏꯁꯤꯜꯂꯛꯂꯕꯅꯤꯅ ꯎꯕꯒꯤ ꯆꯥꯡ ꯌꯥꯝꯅ ꯍꯟꯊꯔꯕꯅꯤ ꯑꯗꯨꯅ ꯑꯃꯝꯕ ꯃꯔꯛ ꯑꯗꯨꯗ ꯃꯍꯥꯛ ꯀꯣꯏꯂꯩ ꯂꯩꯗꯨꯅ ꯉꯥꯏꯍꯥꯛ ꯌꯦꯡꯂꯝꯂꯒ ꯏꯃꯨꯡꯗ ꯑꯗꯨꯃꯛ ꯆꯪꯈ꯭ꯔꯤ ꯀꯅꯥꯒꯨꯝꯕ ꯃꯃꯤꯠ ꯁꯤꯡꯕ ꯃꯤꯑꯣꯏ ꯑꯃꯅ ꯊꯣꯛꯂꯛꯄ ꯑꯣꯏꯔꯝꯂꯕꯗꯤ ꯀꯨꯟꯗꯨꯅ ꯂꯩꯔꯤꯕ ꯃꯈꯣꯏ ꯑꯍꯨꯝꯕꯨ ꯏꯂꯥꯏ ꯂꯥꯏꯅ ꯑꯗꯨꯃꯛ ꯎꯒꯗꯕꯅꯤ ꯃꯈꯣꯏꯅ ꯂꯨꯝꯂꯤꯕꯅꯤ ꯍꯥꯏꯗꯨꯅ ꯇꯧꯔꯤꯕꯗꯨꯗꯤ ꯏꯉꯥꯟ ꯉꯥꯟꯅ ꯑꯗꯨꯃꯛ ꯎꯔꯤꯕꯅꯤ ꯑꯗꯨꯕꯨ ꯅꯤꯂꯃꯅꯤꯗꯤ ꯑꯍꯜꯒꯤ ꯃꯇꯝ ꯑꯣꯏꯕꯅꯤꯅ ꯃꯃꯤꯠꯅ ꯀꯌꯥ ꯅꯨꯡꯉꯥꯏꯇꯕꯒ ꯎꯔꯝꯗꯕꯤꯗ ꯏꯃꯨꯡꯗ ꯑꯗꯨꯃꯛ ꯆꯪꯈ꯭ꯔꯦ
ꯃꯁꯤꯒꯤ ꯃꯇꯨꯡ ꯔꯣꯕꯤꯟ ꯁꯨꯗꯥ ꯑꯃꯗꯤ ꯊꯦꯀꯣ ꯂꯨꯝꯂꯤꯕꯗꯨꯗꯒꯤ ꯊꯣꯔꯛꯂꯤ ꯅꯤꯂꯃꯅꯤꯅ ꯊꯣꯡ ꯍꯦꯛ ꯂꯣꯟꯁꯤꯟꯈꯤꯕꯒ ꯃꯈꯣꯏ ꯄꯔꯞ ꯄꯔꯞ ꯊꯣꯛꯂꯛꯇꯨꯅ ꯃꯥꯡꯒꯣꯜꯒꯤ ꯙꯥꯔꯤ ꯑꯗꯨꯗ ꯃꯈꯣꯡ ꯌꯥꯟꯊꯔꯒ ꯄꯔꯦꯡ ꯁꯥꯡꯅ ꯐꯝꯂꯤ ꯃꯇꯝ ꯑꯗꯨꯗ ꯔꯣꯕꯤꯟꯅ ꯏꯄꯨ ꯅꯤꯂꯃꯅꯤꯁꯦ ꯍꯧꯖꯤꯛꯇ ꯆꯪꯈꯤꯗ ꯉꯥꯏꯔꯤꯕꯅꯤꯅ ꯇꯨꯝꯂꯝꯈꯤꯔꯣꯏ ꯉꯥꯏꯍꯥꯛ ꯉꯥꯏꯕ ꯍꯥꯏꯗꯨꯅꯤ ꯃꯥꯡꯒꯣꯜ ꯀꯥꯆꯤꯟꯁꯤꯗ ꯉꯥꯏꯍꯥꯛ ꯉꯥꯏꯍꯥꯛ ꯇꯨꯝꯅꯁꯦ ꯑꯩꯗꯤ ꯇꯨꯝꯅꯤꯡꯕꯅꯕꯨ ꯌꯥꯗ꯭ꯔꯦꯍꯦ ꯑꯁꯨꯝꯅ ꯍꯥꯏꯔꯒ ꯔꯣꯕꯤꯟꯗꯤ ꯄꯔꯞ ꯄꯔꯞ ꯃꯤꯒꯤ ꯃꯥꯡꯒꯣꯜ ꯑꯗꯨꯗ ꯆꯪꯁꯤꯜꯂꯒ ꯐꯝꯃꯦꯜ ꯑꯗꯨꯗ ꯍꯤꯞꯊꯗꯨꯅ ꯇꯨꯝꯈ꯭ꯔꯦ ꯃꯇꯝ ꯑꯗꯨꯗ ꯁꯨꯗꯥꯁꯨ ꯑꯩꯁꯨ ꯌꯥꯗ꯭ꯔꯦꯍꯦ ꯍꯥꯏꯔꯝꯂꯒ ꯃꯍꯥꯛꯁꯨ ꯎꯈꯣꯛꯇꯤꯟ ꯑꯗꯨꯗ ꯉꯥꯔꯒ ꯎꯏꯔꯤ ꯊꯦꯀꯣꯁꯨ ꯑꯗꯨꯃꯉꯥꯏ ꯃꯈꯣꯏ ꯑꯅꯤꯅ ꯇꯨꯃꯤꯟ ꯂꯩꯈꯤꯕꯗꯨꯗ ꯇꯨꯝꯅꯤꯡꯂꯛꯂꯕꯔ ꯀꯔꯤꯅꯣ ꯃꯍꯥꯛꯁꯨ ꯎꯏꯔꯣꯟ ꯁꯥꯔꯣꯟ ꯉꯥꯏꯍꯥꯛꯇꯤ ꯆꯤꯡꯂꯨꯔꯤ ꯃꯁꯤꯒꯤ ꯃꯇꯨꯡ ꯁꯨꯗꯥꯅ ꯃꯤꯀꯞ ꯊꯣꯛꯂꯛꯄꯗꯗꯤ ꯅꯣꯡ ꯄꯨꯡꯉꯥꯟ ꯉꯥꯟꯗꯨꯅ ꯂꯩꯔꯝꯃꯤ ꯃꯇꯝ ꯑꯗꯨꯗ ꯁꯨꯗꯥꯅ ꯅꯣꯡꯁꯤ ꯄꯨꯡꯉꯥꯟ ꯉꯥꯜꯂꯤꯅꯤ ꯑꯩꯈꯣꯏꯅ ꯇꯧꯔꯤꯁꯤ ꯁꯣꯏꯔꯦꯗ ꯑꯁꯨꯝꯅ ꯍꯥꯏꯔꯒ ꯔꯣꯕꯤꯟ ꯑꯃꯗꯤ ꯊꯦꯀꯣꯗ ꯌꯦꯡꯉꯛꯏ ꯃꯇꯝ ꯑꯗꯨꯗ ꯃꯈꯣꯏ ꯑꯅꯤꯗꯤ ꯌꯥꯝꯅ ꯅꯨꯡꯉꯥꯏꯅ ꯇꯨꯝꯗꯨꯅ ꯂꯩꯔꯝꯃꯤ ꯃꯇꯝ ꯑꯗꯨꯗ ꯔꯣꯕꯤꯟ ꯁꯨꯗꯥ ꯑꯃꯗꯤ ꯊꯦꯀꯣ ꯃꯈꯣꯏ ꯑꯍꯨꯝꯗꯣ ꯍꯧꯅꯔꯗꯨꯅ ꯌꯨꯝ ꯑꯗꯨꯗꯒꯤ ꯄꯔꯞ ꯄꯔꯞ ꯊꯣꯛꯈꯤꯒꯦ ꯇꯧꯕꯗ ꯊꯣꯡ ꯑꯗꯣ ꯈꯪꯍꯥꯡ ꯍꯥꯡꯇꯣꯔꯛꯏ ꯊꯣꯡ ꯍꯥꯡꯇꯣꯔꯛꯄꯗꯨꯗ ꯊꯦꯀꯣꯅ ꯏꯄꯨ ꯑꯩꯈꯣꯏꯗꯤ ꯃꯇꯥ ꯊꯣꯛꯅ ꯆꯥꯅꯕꯨ ꯂꯥꯛꯂꯦꯗ ꯏꯄꯨꯗ ꯑꯩꯈꯣꯏ ꯀꯩꯅꯣꯝꯇ ꯌꯦꯡꯒꯦ ꯂꯥꯛꯆꯔꯤꯕꯅꯤ ꯏꯕꯨꯡꯉꯣ ꯈꯣꯏ ꯀꯔꯤꯅꯣꯅꯦ ꯑꯁꯨꯛ ꯉꯟꯅ ꯀꯥꯈꯠꯂꯣ ꯃꯥꯡꯒꯣꯜ ꯑꯁꯤꯗ ꯐꯝꯃꯨ ꯑꯁꯨꯝꯅ ꯍꯥꯏꯔꯛꯄꯗꯨꯗ ꯊꯦꯀꯣꯅ ꯁꯨꯗꯥ ꯑꯃꯗꯤ ꯔꯣꯕꯤꯟꯗ ꯌꯦꯡꯉꯤ ꯔꯣꯕꯤꯟ ꯑꯃꯗꯤ ꯁꯨꯗꯥꯅꯁꯨ ꯊꯦꯀꯣꯒꯤ ꯄꯥꯏꯔꯛꯀꯤ ꯂꯧꯁꯤꯡ ꯑꯗꯨꯗ ꯊꯥꯒꯠꯂꯤ ꯃꯁꯤꯒꯤ ꯃꯇꯨꯡ ꯃꯈꯣꯏ ꯑꯍꯨꯝꯗꯣ ꯃꯥꯡꯒꯣꯜ ꯑꯗꯨꯗ ꯄꯔꯦꯡ ꯁꯥꯡꯅ ꯐꯝꯂꯤ ꯃꯇꯝ ꯑꯗꯨꯗ ꯅꯤꯂꯃꯅꯤ ꯑꯌꯨꯛꯀꯤ ꯀꯣꯔꯧ ꯉꯥꯟꯕꯕꯨ ꯈꯣꯏꯔꯝꯂꯕ ꯃꯇꯨꯡꯗ ꯃꯈꯣꯏ ꯑꯍꯨꯝꯗ ꯌꯦꯡꯗꯨꯅ ꯍꯥꯏꯔꯛꯏ ꯏꯍꯦ ꯑꯗꯨꯝꯅ ꯄꯔꯦꯡ ꯁꯥꯡꯅ ꯐꯝꯂꯒ ꯐꯣꯂꯥ ꯌꯦꯜꯂꯛꯄ ꯉꯥꯏꯕ ꯃꯥꯟꯕ ꯃꯈꯩ ꯐꯝꯂꯕꯗꯤ ꯌꯥꯔꯔꯣꯏꯅꯦ ꯁꯦ ꯈꯔ ꯂꯥꯞꯊꯣꯛꯅꯨ ꯁꯦ ꯅꯪꯅ ꯁꯤꯗ ꯐꯝꯃꯣ ꯑꯗꯨꯒ ꯅꯪꯅ ꯁꯣꯝꯒꯤ ꯌꯨꯝꯖꯥꯎꯔꯣꯝꯗ ꯐꯝꯃꯨꯅꯦ ꯑꯩꯅ ꯀꯗꯥꯏꯗ ꯐꯝꯒꯗꯣꯔꯤꯅꯣ ꯁꯤꯕꯣ ꯅꯣꯏꯁꯤ ꯋꯥꯈꯜ ꯇꯥꯗꯦꯗ ꯆꯪꯁꯤꯜꯂꯨ ꯑꯁꯨꯝꯅ ꯔꯣꯕꯤꯟ ꯁꯨꯗꯥ ꯑꯃꯗꯤ ꯊꯦꯀꯣ ꯃꯈꯣꯏ ꯑꯍꯨꯝꯗꯨ ꯌꯨꯝ ꯑꯗꯨꯒꯤ ꯏꯃꯨꯡꯂꯣꯝꯒꯤ ꯖꯒꯥ ꯑꯗꯨꯗ ꯄꯔꯦꯡ ꯁꯥꯡꯅ ꯐꯝꯂꯤ ꯑꯗꯨꯒ ꯃꯥꯡꯒꯣꯜꯒꯤ ꯐꯝꯃꯦꯜ ꯑꯗꯣꯝꯗꯅ ꯅꯤꯂꯃꯅꯤ ꯐꯝꯂꯤ ꯃꯇꯝ ꯑꯗꯨꯗ ꯅꯤꯂꯃꯅꯤꯅ ꯀꯔꯤ ꯋꯥꯔꯤꯅꯣꯅꯦ ꯅꯈꯣꯏꯅ ꯑꯩꯒ ꯇꯥꯟꯅꯅꯤꯡꯉꯦ ꯍꯥꯏꯔꯤꯗꯨꯕꯣ ꯑꯅꯥ ꯑꯌꯦꯛꯀ ꯌꯥꯎꯕ꯭ꯔꯣ ꯃꯇꯝ ꯑꯗꯨꯗ ꯊꯦꯀꯣꯅ ꯏꯄꯨ ꯁꯨꯝꯗꯧꯕꯅꯤ ꯀꯃꯥꯏ ꯍꯥꯏꯗꯣꯏꯅꯣ ꯈꯪꯗ꯭ꯔꯦꯅꯦ ꯀꯣꯏꯒꯅꯨꯅꯦ ꯍꯥꯏꯌꯨ ꯀꯔꯤ ꯋꯥꯅꯣ ꯍꯦꯛꯇꯃ ꯍꯥꯏꯌꯨꯅꯦ ꯏꯄꯨ ꯁꯨꯝꯗꯧꯕꯅꯤ ꯑꯩꯈꯣꯏꯒꯤ ꯏꯃꯥꯟꯅꯕꯁꯤꯒꯤ ꯃꯃꯤꯡ ꯁꯨꯙꯥ ꯀꯧꯏ ꯃꯥꯅ ꯌꯥꯝꯅ ꯅꯨꯡꯁꯤꯖꯕ ꯅꯨꯄꯤ ꯑꯃꯈꯛ ꯂꯩꯔꯕ ꯑꯩ ꯈꯪꯉꯦ ꯅꯈꯣꯏꯒꯤꯁꯤ ꯅꯨꯄꯤ ꯃꯆꯥꯗꯨꯅ ꯌꯥꯔꯛꯅꯕ ꯀꯔꯤꯅꯣ ꯈꯔ ꯇꯧꯕꯤꯌꯨ ꯁꯤꯅꯤꯅꯦ ꯍꯣꯏ ꯃꯥꯅꯤ ꯏꯄꯨ ꯇꯧꯊꯣꯛꯁꯨ ꯉꯥꯏꯗꯅ ꯑꯗꯨꯒ ꯋꯥꯐꯝ ꯑꯃꯅ ꯅꯨꯄꯤ ꯃꯆꯥ ꯑꯗꯨ ꯃꯍꯥꯛꯀꯤ ꯍꯥꯟꯅꯅ ꯈꯪꯅ ꯆꯥꯟꯅꯖꯕ ꯃꯤ ꯂꯩꯔꯝꯂꯕꯗꯤ ꯑꯐꯕ ꯑꯣꯏꯒꯟꯗꯦ ꯅꯨꯄꯤ ꯑꯗꯨꯅ ꯀꯅꯥꯁꯨ ꯈꯪꯍꯟꯗꯅ ꯍꯥꯏꯕꯗꯤ ꯀꯅꯥꯁꯨ ꯈꯪꯅꯗꯅ ꯂꯩꯕ ꯑꯣꯏꯔꯝꯂꯕꯗꯤ ꯀꯩꯁꯨ ꯀꯥꯏꯗꯦ ꯑꯗꯨꯒ ꯅꯈꯣꯏꯅꯁꯨ ꯍꯥꯟꯅꯗꯒꯤ ꯍꯧꯅ ꯇꯣꯔꯣꯛ ꯈꯣꯟꯗꯥꯅꯅ ꯋꯥꯔꯤ ꯋꯥꯇꯥꯏ ꯁꯥꯟꯅꯕ ꯀꯣꯏꯅꯗꯕ ꯃꯤ ꯑꯣꯏꯔꯝꯂꯕꯗꯤ ꯑꯗꯨꯁꯨ ꯐꯩ ꯑꯗꯨ ꯅꯠꯇ꯭ꯔꯗꯨꯅ ꯅꯈꯣꯏꯅ ꯈꯟꯖꯔꯒ ꯂꯩꯕ ꯃꯤꯗꯨꯅꯗꯤ ꯅꯪꯕꯨ ꯁꯨꯈꯪ ꯈꯪꯗꯕ ꯃꯤ ꯑꯣꯏꯔꯝꯂꯕꯗꯤ ꯃꯗꯨ ꯑꯐꯕ ꯑꯣꯏꯔꯛꯂꯣꯏꯀꯣ ꯏꯄꯨ ꯑꯗꯨꯒꯤ ꯋꯥꯗꯤ ꯐꯥꯒꯤ ꯖꯣꯒꯥꯏꯒ ꯇꯧꯅꯗꯅ ꯑꯃꯨꯛ ꯇꯣꯏꯕ ꯌꯥꯏꯐ ꯌꯨꯝꯕꯥꯜꯒꯤ ꯃꯔꯝꯗꯒ ꯆꯪꯁꯤꯜꯂꯤꯕ ꯄꯣꯠꯅꯤꯗ ꯊꯑꯣꯏꯅ ꯍꯥꯏꯔꯨꯔꯒꯅ ꯃꯥꯁꯤ ꯍꯦꯛꯇꯃꯛ ꯌꯥꯔꯛꯇꯕ ꯂꯥꯏꯔꯦ ꯑꯗꯨꯗꯤ ꯂꯥꯏꯔꯦ ꯑꯩꯅ ꯊꯣꯛꯄ ꯇꯧꯔꯒꯦ ꯁꯨꯝꯗꯧꯔꯣ ꯍꯣꯔꯦꯟ ꯅꯨꯃꯤꯗꯥꯡ ꯋꯥꯏꯔꯝꯗꯨ ꯑꯩꯒꯤ ꯑꯁꯤꯗ ꯂꯥꯛꯂꯣ ꯂꯩ ꯑꯉꯧꯕ ꯑꯃ ꯄꯨꯔꯛꯎꯀꯣ ꯑꯗꯨꯗ ꯁꯣꯟꯒꯗꯧꯔꯤꯕꯅꯤ ꯍꯧꯖꯤꯛꯀꯤꯗꯤ ꯌꯧꯔꯣ ꯍꯣꯏ ꯏꯄꯨ ꯑꯗꯨꯗꯤ ꯑꯩꯈꯣꯏ ꯑꯃꯨꯛ ꯁꯨꯗꯥ ꯄꯩꯁꯥ ꯈꯔ ꯄꯤꯔꯝꯃꯨꯅꯦ ꯀꯥꯎꯏꯍꯦ ꯑꯗꯨꯗꯤ ꯏꯄꯨ ꯁꯤ ꯄꯩꯁꯥꯁꯤ ꯌꯥꯔꯦꯗ ꯍꯣꯔꯦꯟ ꯅꯨꯡꯗꯥꯡ ꯋꯥꯏꯔꯝꯗꯨ ꯁꯣꯏꯅꯤꯀꯣ ꯑꯁꯨꯝꯅ ꯍꯥꯏꯔꯝꯂꯒ ꯅꯤꯂꯃꯅꯤ ꯏꯃꯨꯡꯗ ꯑꯗꯨꯃꯛ ꯆꯪꯈ꯭ꯔꯦ ꯔꯣꯕꯤꯟ ꯁꯨꯗꯥ ꯑꯃꯗꯤ ꯊꯦꯀꯣꯅ ꯑꯩꯈꯣꯏ ꯍꯥꯟꯅ ꯆꯠꯂꯒ ꯃꯥꯅ ꯀꯣꯟꯅ ꯆꯪꯍꯧꯒꯗ꯭ꯔꯥ ꯍꯥꯏꯔꯒ ꯇꯨꯃꯤꯟ ꯆꯪꯈ꯭ꯔꯦꯅꯤ ꯃꯁꯤꯒꯤ ꯑꯍꯜꯁꯤ ꯐꯖꯅꯗꯤ ꯀꯦꯡꯕ ꯖꯥꯠꯅꯤ ꯑꯁꯨꯝꯅ ꯍꯥꯏꯅꯔꯤꯉꯩ ꯅꯤꯂꯃꯅꯤ ꯑꯃꯨꯛ ꯄꯔꯞ ꯊꯣꯛꯂꯛꯏ ꯁꯨꯝꯆꯤꯠ ꯑꯃ パꯏꯗꯨꯅ ꯑꯗꯨꯒ ꯏꯍꯦ ꯅꯈꯣꯏꯗꯤ ꯍꯧꯖꯤꯛ ꯐꯥꯎꯕ ꯍꯟꯗ꯭ꯔꯤꯕ꯭ꯔꯣ ꯅꯠꯇꯦ ꯁꯤꯗ ꯁꯨꯝ ꯅꯨꯃꯤꯠ ꯇꯥꯕꯕꯨ ꯉꯥꯏꯔꯒꯦ ꯍꯥꯏꯕ꯭ꯔꯣ ꯑꯗꯨꯕꯨꯗꯤ ꯀꯩꯁꯨꯕꯨꯗꯤ ꯀꯥꯏꯗꯦ ꯑꯗꯨꯗ ꯂꯩꯗꯨꯝꯗꯤ ꯍꯦꯛꯎꯕ ꯐꯩꯁꯦ ꯏꯄꯨ ꯑꯩꯈꯣꯏ ꯍꯜꯂꯗꯧꯕꯅꯤ ꯂꯧꯏ ꯇꯥꯜꯂꯦ ꯑꯁꯨꯝꯅ ꯍꯥꯏꯔꯝꯂꯒ
ꯔꯣꯕꯤꯟ ꯁꯨꯗꯥ ꯑꯃꯗꯤ ꯊꯦꯀꯣ ꯃꯈꯣꯏ ꯑꯍꯨꯝꯗꯣ ꯄꯔꯞ ꯑꯗꯨꯃꯛ ꯆꯠꯈ꯭ꯔꯦ ꯃꯇꯝ ꯑꯗꯨꯗ ꯅꯤꯂꯃꯅꯤꯅ ꯃꯥꯡꯒꯣꯜꯗ ꯋꯥꯏ ꯁꯤꯠꯇꯣꯛꯇꯨꯅ ꯂꯩꯍꯧꯔꯤ ꯅꯨꯃꯤꯠ ꯑꯗꯨꯒꯤ ꯅꯨꯃꯤꯗꯥꯡ ꯋꯥꯏꯔꯝꯅꯤ ꯁꯨꯗꯥ ꯊꯦꯀꯣ ꯑꯃꯗꯤ ꯔꯣꯕꯤꯟ ꯃꯈꯣꯏ ꯑꯍꯨꯝꯗꯣ ꯂꯩ ꯑꯉꯧꯕ ꯑꯃ ꯄꯥꯏꯗꯨꯅ ꯄꯔꯞ ꯅꯤꯂꯃꯅꯤꯒꯤ ꯌꯨꯝꯗ ꯂꯥꯛꯂꯤ ꯑꯁꯨꯝ ꯂꯥꯛꯄꯅ ꯅꯤꯂꯃꯅꯤꯒꯤ ꯃꯌꯨꯝ ꯌꯧꯔꯛꯂꯕꯗ ꯅꯤꯂꯃꯅꯤ ꯌꯨꯝ ꯑꯗꯨꯗ ꯂꯩꯔꯝꯗꯦ ꯊꯣꯡ ꯑꯗꯨꯗꯤ ꯍꯥꯡꯇꯣꯛꯂꯝꯂꯤ ꯃꯇꯝ ꯑꯗꯨꯗ ꯔꯣꯕꯤꯟ ꯑꯃꯗꯤ ꯁꯨꯗꯥ ꯊꯦꯀꯣ ꯃꯈꯣꯏ ꯑꯍꯨꯝꯅ ꯅꯤꯂꯃꯅꯤꯒꯤ ꯌꯨꯝ ꯑꯗꯨꯗ ꯆꯪꯅꯤꯡꯗꯨꯅꯒ ꯂꯩꯔꯝꯕꯒ ꯃꯈꯣꯏꯅ ꯇꯥꯟꯖꯥ ꯆꯥꯔꯦ ꯈꯜꯂꯗꯨꯅ ꯏꯃꯨꯡ ꯑꯗꯨꯗ ꯅꯤꯂꯃꯅꯤꯕꯨ ꯊꯤꯕ ꯁꯥꯗꯨꯅ ꯆꯪꯁꯤꯟꯗꯨꯅ ꯀꯗꯥꯏꯗ ꯆꯪꯐꯝ ꯂꯩ ꯍꯥꯏꯗꯨꯅ ꯋꯥꯈꯥꯏꯗꯨꯅ ꯊꯤꯔꯤ ꯃꯇꯝ ꯑꯗꯨꯗ ꯃꯈꯣꯏꯅ ꯈꯪꯂꯤ ꯃꯟꯊꯔꯕ ꯀꯤꯟꯊꯔꯕ ꯆꯥꯛꯁꯪ ꯑꯗꯨꯒꯤ ꯖꯒꯥ ꯑꯃꯗ ꯐꯛꯂꯥꯡ ꯑꯗꯨꯅ ꯍꯣꯒꯥꯏꯗꯨꯅ ꯂꯩꯔꯤꯕꯗꯨ ꯎꯔꯤ ꯃꯐꯝ ꯑꯗꯨꯗ ꯃꯈꯣꯏꯅ ꯂꯤꯊꯣꯛꯇꯨꯅ ꯑꯃꯗꯤ ꯂꯤꯁꯤꯟꯗꯨꯅ ꯆꯪꯉꯛꯄ ꯌꯥꯒꯅꯤ ꯍꯥꯏꯕꯁꯤ ꯃꯈꯣꯏ ꯑꯍꯨꯝꯅ ꯈꯪꯕꯗꯒꯤ ꯃꯃꯣꯟ ꯅꯣꯛꯅꯔꯤ ꯑꯗꯨꯝꯅ ꯃꯈꯣꯏꯅ ꯂꯩꯔꯤꯉꯩꯒꯤ ꯃꯇꯝ ꯑꯗꯨꯗ ꯅꯤꯂꯃꯅꯤꯅ ꯏꯃꯨꯡꯗ ꯆꯪꯂꯛꯂꯒ ꯅꯈꯣꯏꯗꯤ ꯌꯨꯝ ꯃꯅꯨꯡ ꯑꯁꯤꯗ ꯀꯩꯗꯧꯔꯤꯕꯅꯣ ꯏꯄꯨ ꯂꯩꯔꯝꯗꯕꯗꯨꯗ ꯏꯃꯨꯡꯗꯒ ꯇꯨꯝꯂꯤꯕ ꯖꯥꯠꯂꯥ ꯍꯥꯏꯗꯅ ꯑꯩꯈꯣꯏ ꯆꯪꯖꯔꯛꯂꯤꯕꯅꯤ ꯊꯣꯛꯂꯣ ꯃꯄꯥꯟꯗ ꯋꯥꯔꯤ ꯁꯥꯁꯤꯀꯣ ꯍꯥꯏꯀꯣ ꯑꯩꯅ ꯍꯥꯏꯕ ꯂꯩ ꯑꯉꯧꯕꯗꯨꯗꯤ ꯅꯈꯣꯏ ꯌꯧꯔꯛꯂꯕ꯭ꯔꯥ ꯍꯣꯏ ꯏꯄꯨ ꯁꯤꯗ ꯂꯩꯔꯦ ꯉꯥꯏꯈꯣ ꯄꯥꯏꯌꯨ ꯃꯥꯡꯒꯣꯟꯗ ꯂꯩꯔꯝꯃꯨꯀꯣ ꯑꯩ ꯊꯣꯛꯂꯛꯂꯒꯦ ꯑꯁꯨꯝꯅ ꯍꯥꯏꯔꯒ ꯅꯤꯂꯃꯅꯤ ꯃꯍꯥꯛ ꯀꯔꯤꯒꯨꯝꯕ ꯈꯔ ꯆꯥꯛꯁꯪꯗ ꯊꯝꯂꯨꯅꯕꯒꯤꯗꯃꯛꯇ ꯆꯪꯁꯤꯟꯈꯤ ꯃꯇꯝ ꯑꯗꯨꯗ ꯔꯣꯕꯤꯟ ꯁꯨꯗꯥ ꯑꯃꯗꯤ ꯊꯦꯀꯣ ꯃꯈꯣꯏ ꯑꯍꯨꯝꯅ ꯅꯤꯂꯃꯅꯤꯁꯦ ꯃꯇꯣꯝꯇ ꯂꯩꯕꯁꯦ ꯌꯥꯝꯅ ꯋꯥꯖꯔꯕ ꯖꯥꯠꯅꯤ ꯍꯥꯏꯔꯤ ꯃꯇꯝ ꯑꯗꯨꯗ ꯊꯦꯀꯣꯅ ꯋꯥꯔꯗꯤ ꯀꯩꯅꯣ ꯑꯩꯉꯣꯟꯗꯒ ꯑꯣꯏꯌꯨ ꯃꯥꯒꯤ ꯂꯩꯔꯤꯕ ꯃꯥꯟꯖꯥꯡ ꯁꯅꯥ ꯂꯨꯄꯥ ꯃꯌꯥꯝꯁꯤ ꯂꯣꯏ ꯀꯥꯏꯊꯣꯛꯑꯒ ꯃꯤꯅꯥꯏ ꯅꯦꯛꯑꯒ ꯊꯝꯒꯗꯕꯅꯤ ꯍꯣꯔꯦꯟ ꯁꯤꯅꯤ ꯍꯌꯦꯡ ꯁꯤꯅꯤ ꯈꯪꯗ꯭ꯔꯕ ꯃꯥꯕꯨ ꯂꯟ ꯊꯨꯝꯗ ꯑꯃꯨꯛ ꯉꯥꯎꯁꯤꯜꯂꯗꯅ ꯃꯥꯒꯤ ꯑꯁꯨꯛ ꯆꯥꯎꯈ꯭ꯔꯕ ꯍꯤꯡꯒꯣꯜ ꯁꯝꯕꯟꯁꯤꯕꯨ ꯀꯩꯗꯧꯉꯗꯣꯏꯅꯣ ꯑꯩ ꯑꯣꯏꯔꯗꯤꯅꯦ ꯂꯣꯏ ꯌꯣꯟꯊꯣꯛꯑꯒꯅꯦ ꯃꯗꯨꯒꯤ ꯄꯩꯁꯥꯗꯨꯅ ꯃꯤꯅꯥꯏ ꯅꯦꯛꯑꯒ ꯊꯝꯒꯗꯕꯅꯤ ꯑꯗꯨꯝꯅ ꯍꯥꯏꯅꯔꯤꯉꯩ ꯅꯤꯂꯃꯅꯤ ꯄꯔꯞ ꯊꯣꯛꯂꯛꯏ ꯃꯇꯝ ꯑꯗꯨꯗ ꯅꯤꯂꯃꯅꯤꯅ ꯀꯅꯥꯅꯣꯅꯦ ꯅꯈꯣꯏꯅ ꯃꯤꯅꯥꯏ ꯍꯥꯏꯗꯨꯅ ꯆꯩꯔꯤꯕꯗꯨꯕꯣ ꯏꯄꯨ ꯀꯩꯁꯨ ꯅꯠꯇꯦꯗ ꯑꯁꯨꯝꯅ ꯍꯥꯏꯅꯔꯗꯨꯅ ꯂꯩ ꯑꯉꯧꯕꯗꯣ ꯅꯤꯂꯃꯅꯤꯗ ꯄꯤꯔꯤ ꯅꯤꯂꯃꯅꯤꯅ ꯂꯩ ꯑꯉꯧꯕꯗꯣ ꯃꯨꯟꯅ ꯌꯦꯡꯉꯒ ꯂꯩ ꯑꯁꯤ ꯅꯈꯣꯏꯅ ꯊꯃꯣꯏ ꯁꯦꯡꯅ ꯍꯦꯛꯂꯛꯄꯗꯤ ꯅꯠꯇꯦ ꯑꯗꯨꯕꯨ ꯂꯥꯏꯕꯛ ꯌꯦꯡꯁꯤ ꯑꯁꯨꯝꯅ ꯍꯥꯏꯔꯛꯄꯗ ꯃꯈꯣꯏ ꯑꯍꯨꯝꯗꯣ ꯌꯦꯡꯅꯩ ꯃꯇꯧ ꯀꯔꯝꯅ ꯂꯩ ꯑꯁꯦ ꯊꯃꯣꯏ ꯁꯦꯡꯅ ꯍꯦꯛꯂꯛꯄ ꯅꯠꯇꯦ ꯍꯥꯏꯕꯁꯤ ꯈꯪꯂꯤꯕꯅꯣ ꯍꯥꯏꯗꯨꯅ ꯃꯇꯝ ꯑꯗꯨꯗ ꯊꯦꯀꯣꯅ ꯏꯄꯨ ꯂꯩ ꯑꯁꯤ ꯊꯃꯣꯏ ꯁꯦꯡꯅ ꯍꯦꯛꯂꯛꯄ ꯅꯠꯇꯦ ꯍꯥꯏꯕꯁꯤꯗꯤ ꯀꯝꯗꯧꯅ ꯈꯪꯂꯤꯕꯅꯣ ꯅꯈꯣꯏꯅ ꯀꯔꯤꯒꯨꯝꯕ ꯊꯕꯛ ꯑꯁꯤ ꯃꯥꯏ ꯄꯥꯛꯇꯕ ꯌꯥꯗꯦ ꯍꯥꯏꯗꯅ ꯂꯨꯁꯟꯅ ꯂꯧꯔꯝꯂꯕꯗꯤ ꯌꯦꯡꯉꯨ ꯂꯩ ꯑꯁꯤ ꯅꯩꯊꯠꯂꯒ ꯍꯦꯛꯄꯒꯤ ꯃꯑꯣꯡꯗ ꯂꯩꯅꯥ ꯈꯔꯁꯨ ꯆꯣꯏꯔꯦ ꯑꯗꯨꯒ ꯂꯩꯅꯥ ꯑꯃꯁꯨ ꯇꯦꯛꯂꯤ ꯇꯧꯗꯨꯅ ꯂꯩꯔꯤ ꯑꯗꯨꯒ ꯂꯩꯔꯥꯡ ꯑꯁꯤꯒꯤ ꯂꯩꯈꯣꯛꯁꯤ ꯌꯦꯡꯉꯨ ꯐꯣꯏꯗꯠꯄꯒꯤ ꯃꯑꯣꯡꯗ ꯄꯣꯞꯂꯤ ꯁꯨꯗꯠꯂꯒ ꯇꯠꯄꯒꯤ ꯃꯑꯣꯡꯗ ꯂꯩꯔꯤꯕꯁꯤ ꯎꯔꯦꯗꯅ ꯃꯁꯤꯅ ꯇꯥꯛꯄꯗꯤ ꯅꯈꯣꯏꯅ ꯄꯣꯠ ꯑꯁꯤ ꯁꯨꯝ ꯂꯝꯕꯤꯗ ꯂꯥꯛꯄꯗ ꯑꯉꯧꯕ ꯂꯩ ꯑꯃ ꯁꯥꯠꯂꯝꯃꯦ ꯍꯥꯏꯗꯅ ꯄꯠꯊꯠꯇꯅ ꯄꯨꯔꯛꯄ ꯃꯥꯜꯂꯤꯀꯣ ꯍꯥꯏꯔꯤꯕ ꯊꯕꯛ ꯑꯁꯤꯗ ꯅꯈꯣꯏꯅ ꯐꯥꯒꯤ ꯖꯨꯒꯥꯏ ꯑꯃꯗꯤ ꯅꯈꯣꯏꯅ ꯍꯦꯛꯇꯃꯛ ꯂꯥꯏꯊꯣꯛꯅ ꯈꯟꯕꯗꯤ ꯂꯥꯟꯒꯅꯤ ꯇꯧꯔꯤꯕ ꯊꯕꯛ ꯑꯁꯤꯗ ꯄꯨꯛꯅꯤꯡ ꯆꯪꯉꯨꯀꯣ ꯑꯗꯨꯒ ꯅꯈꯣꯏꯅ ꯃꯁꯤꯗ ꯊꯣꯏꯅ ꯍꯦꯟꯅ ꯄꯥꯝꯂꯛꯇ꯭ꯔꯒꯁꯨ ꯀꯩꯁꯨ ꯀꯥꯏꯕ ꯂꯩꯇꯦ ꯅꯈꯣꯏꯒꯤ ꯂꯨꯄꯥ ꯈꯔꯗꯣ ꯗꯈꯤꯅꯥꯗꯣ ꯑꯩ ꯍꯟꯗꯣꯛꯄꯤꯒꯦꯀꯣ ꯑꯗꯨꯝꯅ ꯍꯥꯏꯔꯛꯄꯗ ꯁꯨꯗꯥꯅ ꯃꯁꯤꯒꯤ ꯏꯄꯨ ꯅꯤꯂꯃꯅꯤꯁꯦ ꯑꯣꯈꯥꯛꯇꯤ ꯍꯩꯕꯖꯥꯠꯅꯤ ꯑꯩꯈꯣꯏꯅ ꯃꯥꯒꯤ ꯏꯃꯨꯡꯗ ꯍꯨꯔꯥꯟꯕ ꯆꯪꯉꯛꯀꯗꯧꯔꯤ ꯍꯥꯏꯕꯁꯤ ꯃꯥ ꯍꯥꯟꯅ ꯈꯪꯂꯝꯗꯅꯀꯣ ꯍꯥꯏꯗꯨꯅ ꯈꯜꯂꯤ ꯃꯁꯤꯒꯤ ꯃꯇꯨꯡ ꯅꯤꯂꯃꯅꯤꯅ ꯂꯩ ꯑꯗꯨꯗ ꯂꯩꯋꯥ ꯈꯔ ꯁꯣꯜꯂꯤ ꯑꯗꯨꯒ ꯁꯨꯗꯥꯗ ꯄꯤꯔꯛꯂꯤ ꯃꯇꯝ ꯑꯗꯨꯗ ꯁꯨꯗꯥꯅ ꯌꯥꯝꯅ ꯍꯔꯥꯎ ꯂꯩ ꯑꯗꯣ ꯂꯧꯁꯤꯜꯂꯤ ꯃꯁꯤꯒꯤ ꯃꯇꯨꯡ ꯃꯈꯣꯏ ꯑꯍꯨꯝꯗꯣ ꯅꯤꯂꯃꯅꯤꯒꯤ ꯌꯨꯝꯗꯒꯤ ꯄꯔꯞ ꯊꯣꯛꯂꯛꯈꯤ ꯅꯤꯂꯃꯅꯤ ꯃꯈꯣꯏ ꯑꯍꯨꯝꯗ ꯌꯦꯡꯗꯨꯅ ꯂꯩꯍꯧꯔꯤ ꯑꯁꯨꯝꯅ ꯇꯧꯗꯨꯅ ꯃꯇꯝ ꯑꯗꯨ ꯍꯧꯈ꯭ꯔꯤ ꯑꯗꯨꯒꯤ ꯅꯨꯃꯤꯗꯥꯡꯅꯤ ꯉꯁꯤꯗꯤ ꯔꯣꯕꯤꯟ ꯁꯨꯗꯥ ꯑꯃꯗꯤ ꯊꯦꯀꯣ ꯃꯈꯣꯏ ꯑꯍꯨꯝꯗꯣ ꯌꯨ ꯐꯖꯅ ꯉꯥꯎꯔꯤ ꯃꯇꯝ ꯑꯗꯨꯗ ꯔꯣꯕꯤꯟꯅ ꯉꯔꯥꯡꯁꯨ ꯌꯨ ꯉꯥꯎꯔꯒ ꯆꯠꯄꯗ ꯅꯤꯂꯃꯅꯤꯅ ꯈꯪꯂꯛꯄꯗꯒꯤ ꯑꯩꯈꯣꯏ ꯅꯣꯡꯉꯥꯟꯕ ꯐꯥꯎꯕ ꯃꯍꯥꯛꯀꯤ ꯃꯥꯡꯒꯣꯜꯗ ꯇꯨꯝꯂꯒ ꯍꯜꯂꯛꯏ ꯉꯁꯤꯅ ꯑꯃꯨꯛ ꯀꯔꯤ ꯇꯧꯒꯗꯧꯔꯤꯕꯅꯣ ꯍꯥꯏꯗꯨꯅ ꯍꯪꯉꯤ ꯃꯇꯝ ꯑꯗꯨꯗ ꯁꯨꯗꯥꯅ ꯉꯁꯤꯅ ꯉꯁꯤꯒꯤ ꯊꯣꯛꯄ ꯃꯥꯏ ꯂꯥꯛꯆꯅꯤ ꯍꯅꯨꯕ ꯃꯥꯅꯕꯨ ꯀꯔꯤ ꯇꯧꯕ ꯉꯝꯗꯣꯔꯤꯕꯅꯣ ꯍꯥꯏꯗꯨꯅ ꯌꯥꯝꯅ ꯎꯁꯤꯠ ꯊꯑꯣꯏꯗꯅ ꯅꯣꯛꯂꯤ ꯇꯥꯟꯖꯥ ꯑꯗꯨꯃꯛꯇꯗ ꯏꯊꯥ ꯊꯥꯖꯗꯅ ꯑꯈꯥꯛ ꯑꯔꯥꯎꯒ ꯂꯣꯏꯅꯅ ꯅꯣꯡ ꯃꯀꯨꯞ ꯇꯥꯕ ꯍꯧꯔꯛꯈꯤ ꯊꯦꯀꯣ ꯁꯨꯗꯥ ꯑꯃꯗꯤ ꯔꯣꯕꯤꯟ ꯀꯔꯤꯅꯣ ꯑꯃꯨꯛ ꯇꯥꯟꯖꯥ ꯑꯁꯤꯗ ꯅꯣꯡ ꯆꯨꯁꯤꯜꯂꯛꯂꯤꯕꯁꯤꯅ ꯍꯥꯏꯗꯨꯅ ꯃꯈꯣꯏ ꯅꯣꯡꯊꯛ ꯑꯗꯨꯗ ꯌꯦꯡꯈꯠꯇꯨꯅ ꯀꯟꯅ ꯂꯥꯎꯔꯤ ꯃꯇꯝ ꯑꯗꯨꯗ ꯊꯦꯀꯣꯅ ꯅꯣꯡ ꯇꯥꯔꯛꯂꯤꯕꯁꯦ ꯌꯥꯝꯅ ꯐꯔꯕꯅꯤ ꯃꯤ ꯄꯨꯝꯅꯃꯛ ꯊꯣꯛꯂꯛꯄ ꯇꯟꯅꯔꯗꯧꯕꯅꯤ ꯑꯗꯨꯅ
ꯈꯨꯗꯛꯇ ꯏꯆꯤꯛ ꯆꯤꯛꯂꯒꯗꯕꯅꯤ ꯍꯥꯏꯔꯤ ꯍꯥꯏꯕꯒ ꯇꯧꯕꯒ ꯃꯤꯑꯣꯏ ꯀꯌꯥ ꯑꯃ ꯁꯣꯔꯣꯛꯇ ꯂꯤꯄꯠ ꯆꯠꯂꯝꯕꯗꯨ ꯅꯣꯡ ꯇꯥꯔꯛꯂꯕꯅꯤꯅ ꯃꯌꯨꯝ ꯌꯧꯅꯅꯕ ꯆꯦꯟꯅꯈ꯭ꯔꯦ ꯑꯗꯨꯒ ꯂꯝꯕꯤꯒꯤ ꯃꯄꯥꯟꯁꯤꯡꯗ ꯂꯩꯅꯔꯤꯕꯁꯤꯡ ꯑꯗꯨꯁꯨ ꯂꯣꯏꯅꯃꯛ ꯃꯌꯨꯝꯗ ꯍꯟꯖꯤꯟꯅꯈ꯭ꯔꯦ ꯑꯗꯨꯕꯨ ꯔꯣꯕꯤꯟ ꯑꯃꯗꯤ ꯁꯨꯗꯥ ꯊꯦꯀꯣ ꯃꯈꯣꯏ ꯑꯍꯨꯝꯗꯤ ꯋꯦꯇꯤꯡ ꯁꯦꯠ ꯑꯃꯗ ꯆꯪꯁꯤꯟꯗꯨꯅ ꯃꯇꯝ ꯑꯗꯨ ꯊꯦꯡꯖꯤꯜꯂꯛꯄ ꯉꯥꯏꯗꯨꯅ ꯂꯩꯔꯤ ꯃꯈꯣꯏꯅ ꯊꯛ ꯆꯥꯗꯨꯅ ꯂꯩꯔꯤꯉꯩ ꯋꯦꯇꯤꯡ ꯁꯦꯠ ꯑꯗꯨꯗ ꯑꯃꯨꯛ ꯂꯩꯔꯤꯉꯩ ꯍꯧꯖꯤꯛꯇꯤ ꯅꯨꯃꯤꯗꯥꯡꯒꯤ ꯄꯨꯡ 11 ꯇꯥꯁꯟꯈ꯭ꯔꯦ ꯉꯁꯥꯏꯗꯒꯤ ꯃꯈꯣꯏꯅ ꯊꯛꯂꯤꯕ ꯌꯨ ꯑꯗꯨ ꯅꯣꯡ ꯊꯤꯂꯤ ꯇꯥꯔꯛꯄ ꯑꯏꯪꯕ ꯅꯨꯡꯁꯤꯠ ꯁꯤꯠꯂꯛꯄ ꯑꯗꯨꯅ ꯃꯔꯝ ꯑꯣꯏꯔꯒ ꯅꯤꯁꯥ ꯈꯔ ꯍꯜꯂꯛꯂꯕꯅꯤ ꯃꯔꯝ ꯑꯗꯨꯅ ꯃꯈꯣꯏ ꯑꯍꯨꯝꯗꯣ ꯄꯔꯞ ꯅꯤꯂꯃꯅꯤꯒꯤ ꯃꯌꯨꯝꯗ ꯂꯥꯛꯂꯤ ꯅꯤꯂꯃꯅꯤꯒꯤ ꯃꯌꯨꯝꯒꯤ ꯊꯣꯡꯒꯥꯟ ꯆꯪꯂꯛꯄꯗ ꯃꯈꯣꯏꯅ ꯅꯤꯂꯃꯅꯤꯒꯤ ꯌꯨꯝ ꯑꯗꯣ ꯁꯅꯥꯒꯤ ꯆꯤꯡꯖꯥꯎ ꯑꯃꯒꯨꯝꯅ ꯎꯔꯤ ꯅꯣꯐꯦꯠ ꯃꯁꯤꯗꯒꯤ ꯑꯩꯈꯣꯏꯅ ꯍꯣꯟꯗꯣꯔꯛꯀꯗꯕ ꯄꯣꯠ ꯆꯩꯁꯤꯡꯗꯨꯗꯤ ꯃꯃꯜ ꯑꯣꯟꯊꯣꯛꯅ ꯇꯥꯡꯂꯅꯤꯗ ꯍꯥꯏꯗꯨꯅ ꯋꯥꯔꯤ ꯁꯥꯟꯅꯗꯨꯅ ꯆꯪꯂꯛꯂꯤ ꯃꯁꯤꯒꯤ ꯃꯇꯨꯡ ꯃꯈꯣꯏꯅ ꯍꯥꯟꯅꯅ ꯈꯪꯈ꯭ꯔꯕ ꯆꯥꯛꯁꯪꯒꯤ ꯐꯛꯂꯥꯡ ꯁꯦꯒꯥꯏꯕ ꯑꯍꯣꯕ ꯑꯃ ꯂꯩꯔꯤꯕ ꯑꯗꯣꯝꯗ ꯍꯧꯅꯔꯨꯕ ꯇꯧꯗꯨꯅ ꯄꯔꯞ ꯃꯈꯣꯏ ꯑꯍꯨꯝꯗꯣ ꯆꯞ ꯃꯥꯟꯅꯅ ꯂꯥꯛꯃꯤꯟꯅꯔꯤ ꯃꯈꯣꯏꯅ ꯂꯥꯛꯄ ꯃꯇꯝꯗ ꯆꯥꯛꯁꯪꯒꯤ ꯐꯛꯂꯥꯡ ꯑꯍꯣꯕꯗꯣ ꯎꯕꯗꯒꯤ ꯃꯈꯣꯏ ꯃꯗꯨꯗ ꯂꯤꯁꯜꯂꯛꯂꯤ ꯑꯗꯨꯗꯨꯒ ꯅꯤꯂꯃꯅꯤꯕꯨ ꯇꯨꯝꯂꯕ꯭ꯔꯥ ꯍꯥꯏꯗꯨꯅ ꯌꯦꯡꯉꯤ ꯃꯇꯝ ꯑꯗꯨꯗ ꯅꯤꯂꯃꯅꯤ ꯅꯤꯡꯉꯥꯏꯗꯅ ꯇꯨꯝꯂꯒ ꯂꯩꯔꯝꯃꯤ ꯃꯇꯝ ꯑꯗꯨꯗ ꯔꯣꯕꯤꯟ ꯁꯨꯗꯥ ꯑꯃꯗꯤ ꯊꯦꯀꯣ ꯃꯈꯣꯏ ꯑꯍꯨꯝꯅ ꯏꯃꯨꯡ ꯑꯗꯨꯗ ꯀꯣꯏꯆꯠ ꯆꯠꯇꯨꯅ ꯀꯔꯤ ꯂꯩꯕꯒꯦ ꯍꯥꯏꯗꯨꯅ ꯌꯦꯡꯉꯤ ꯑꯗꯨꯕꯨ ꯃꯈꯣꯏꯅ ꯑꯁꯨꯝ ꯆꯠꯇꯨꯅ ꯀꯣꯏꯂꯩ ꯂꯩꯗꯨꯅ ꯌꯦꯡꯂꯛꯄꯗ ꯑꯇꯥꯡꯕ ꯄꯣꯠꯇꯤ ꯑꯃꯠꯇ ꯊꯦꯡꯅꯗꯦ ꯃꯁꯤꯗꯒꯤꯗꯤ ꯃꯈꯣꯏ ꯑꯍꯨꯝꯅ ꯎꯄꯨꯁꯤꯡ ꯑꯗꯣ ꯐꯛꯀꯥꯏꯗꯨꯅ ꯀꯔꯤ ꯃꯅꯨꯡꯗ ꯌꯥꯎꯔꯤꯕꯒꯦ ꯍꯥꯏꯗꯨꯅ ꯌꯦꯡꯉꯛꯂꯤ ꯃꯇꯝꯗꯣ ꯅꯣꯡꯁꯨ ꯌꯥꯝꯅ ꯀꯟꯅ ꯇꯥꯔꯤ ꯃꯇꯝ ꯑꯗꯨꯗ ꯔꯣꯕꯤꯟꯅ ꯎꯄꯨ ꯑꯗꯨꯒꯤ ꯃꯅꯨꯡꯗ ꯃꯌꯣꯝ ꯑꯃ ꯊꯦꯡꯅꯔꯤ ꯃꯌꯣꯝ ꯑꯗꯣ ꯀꯔꯤꯅꯣ ꯍꯥꯏꯗꯨꯅ ꯍꯥꯡꯗꯣꯛꯂꯒ ꯌꯦꯡꯂꯨꯕꯗꯗꯤ ꯁꯅꯥ ꯉꯥꯛꯇ ꯑꯣꯏꯗꯨꯅ ꯂꯩꯔꯝꯂꯤ ꯃꯗꯨꯗ ꯀꯣꯈꯣꯔ ꯑꯃꯗꯤ ꯁꯅꯥꯒꯤ ꯂꯤꯛꯐꯥꯡꯁꯤꯡ ꯌꯥꯎꯔꯝꯂꯤ ꯃꯗꯣ ꯅꯤꯂꯃꯅꯤꯒꯤ ꯅꯨꯄꯤꯅ ꯃꯍꯥꯛꯅ ꯀꯜꯂꯤꯉꯩꯒꯤ ꯃꯇꯝꯗ ꯁꯥꯖꯔꯝꯕ ꯑꯃꯗꯤ ꯁꯤꯖꯤꯟꯅꯔꯝꯕ ꯁꯅꯥꯅꯤ ꯅꯤꯂꯃꯅꯤꯅ ꯃꯗꯨꯕꯨ ꯀꯥꯏꯊꯣꯛꯇꯕꯤꯗ ꯃꯍꯥꯛꯀꯤ ꯂꯩꯈꯤꯗ꯭ꯔꯕ ꯅꯨꯄꯤ ꯑꯗꯨꯅꯤ ꯈꯟꯖꯗꯨꯅ ꯉꯁꯤ ꯐꯥꯎꯕ ꯃꯍꯥꯛꯀꯤ ꯋꯥꯔꯕ ꯄꯨꯟꯁꯤ ꯑꯁꯦ ꯈꯥꯡꯂꯛꯂꯤꯕꯅꯤ ꯂꯦꯟꯖꯔꯤꯕꯅꯤ ꯃꯁꯤꯒꯤ ꯃꯇꯨꯡ ꯀꯔꯤ ꯂꯩꯔꯤꯕꯒꯦ ꯍꯥꯏꯗꯨꯅ ꯀꯣꯏꯅ ꯌꯦꯡꯂꯛꯄꯗ ꯃꯃꯜ ꯇꯥꯡꯂꯕ ꯐꯤꯁꯤꯡ ꯂꯩꯔꯝꯂꯤꯕꯗꯨꯁꯨ ꯎꯔꯤ ꯐꯤꯁꯤꯡ ꯑꯗꯣ ꯃꯊꯪ ꯔꯣꯕꯤꯟꯅ ꯌꯣꯝꯁꯝꯂꯤ ꯑꯗꯨꯒ ꯁꯅꯥ ꯑꯗꯨꯕꯨꯅ ꯁꯨꯗꯥꯅ ꯃꯍꯥꯛꯀꯤ ꯐꯨꯔꯤꯠ ꯈꯥꯎꯗ ꯍꯥꯞꯆꯤꯟꯈ꯭ꯔꯤ ꯑꯗꯨꯒ ꯊꯦꯀꯣꯅ ꯅꯤꯂꯃꯅꯤꯕꯨ ꯍꯧꯒꯠꯂꯛꯄ꯭ꯔꯥ ꯍꯥꯏꯗꯨꯅ ꯁꯦꯟꯅꯗꯨꯅ ꯂꯩꯔꯤꯕꯅꯤ ꯇꯥꯟꯖꯥ ꯑꯗꯨꯃꯛꯇꯗ ꯅꯤꯂꯃꯅꯤ ꯎꯄꯨ ꯐꯛꯀꯥꯏꯈꯤꯕ ꯑꯃꯗꯤ ꯎꯄꯨ ꯍꯥꯡꯇꯣꯛ ꯍꯥꯡꯖꯤꯟ ꯇꯧꯕꯒꯤ ꯀ꯭ꯔꯦꯛ ꯂꯥꯎꯕ ꯃꯈꯣꯜꯁꯤꯡ ꯑꯗꯨꯗ ꯅꯤꯂꯃꯅꯤ ꯇꯨꯝꯂꯝꯕꯗꯒꯤ ꯃꯍꯥꯛ ꯇꯞꯅ ꯃꯃꯤꯠ ꯑꯗꯨ ꯄꯥꯡꯊꯣꯛꯇꯨꯅ ꯌꯦꯡꯈꯠꯂꯛꯏ ꯃꯇꯝ ꯑꯗꯨꯗ ꯃꯍꯥꯛꯀꯤ ꯍꯦꯛ ꯃꯅꯥꯛꯇ ꯐꯤꯃꯨ ꯁꯦꯠꯄ ꯃꯤꯑꯣꯏ ꯑꯃ ꯃꯉꯣꯟꯗ ꯑꯃꯨꯛ ꯌꯦꯡ ꯃꯈꯣꯏ ꯃꯤꯑꯣꯏ ꯑꯅꯤꯗ ꯑꯃꯨꯛ ꯌꯦꯡ ꯇꯧꯗꯨꯅ ꯂꯩꯔꯝꯂꯤꯕꯗꯨꯗ ꯅꯤꯂꯃꯅꯤꯅ ꯍꯦ ꯀꯅꯥꯅꯣ ꯅꯪꯗꯤ ꯍꯥꯏꯗꯨꯅ ꯆꯣꯡꯁꯤꯟꯗꯨꯅ ꯐꯥꯒꯦ ꯇꯧꯕꯗ ꯅꯤꯄꯥ ꯑꯗꯨꯅ ꯌꯥꯝꯅ ꯀꯟꯅ ꯏꯟꯊꯣꯔꯛꯏ ꯅꯤꯄꯥ ꯑꯗꯣ ꯊꯦꯀꯣꯅ ꯑꯗꯨꯝꯅ ꯏꯟꯊꯣꯔꯛꯄ ꯑꯗꯨꯗ ꯅꯤꯂꯃꯅꯤ ꯂꯣꯡꯅ ꯐꯃꯨꯡ ꯑꯗꯨꯗ ꯇꯥꯁꯜꯂꯤ ꯃꯇꯝ ꯑꯗꯨꯗ ꯅꯤꯂꯃꯅꯤꯅ ꯍꯣ ꯀꯅꯥ ꯂꯩꯒꯦ ꯍꯨꯔꯥꯟꯕ ꯆꯪꯉꯦ ꯍꯥꯏꯗꯨꯅ ꯂꯥꯎꯔꯤ ꯃꯍꯥꯛꯅ ꯑꯗꯨꯝꯅ ꯂꯥꯎꯖꯔꯕꯁꯨ ꯌꯨꯝꯊꯪꯅꯕꯗ ꯑꯀꯟꯕ ꯃꯈꯜꯒꯤ ꯅꯣꯡ ꯆꯨꯔꯤꯕꯅꯤꯅ ꯅꯤꯂꯃꯅꯤꯅ ꯀꯟꯅ ꯂꯥꯎꯔꯤꯕꯗꯣ ꯀꯅꯥꯅꯁꯨ ꯇꯥꯔꯝꯗꯦ ꯃꯁꯤꯒꯤ ꯃꯇꯨꯡꯗꯒꯤꯗꯤ ꯔꯣꯕꯤꯟ ꯁꯨꯗꯥ ꯑꯃꯗꯤ ꯊꯦꯀꯣ ꯃꯈꯣꯏ ꯑꯍꯨꯝꯅ ꯅꯤꯂꯃꯅꯤꯅ ꯂꯥꯎꯔꯤꯕꯗꯨ ꯃꯤ ꯌꯨꯝꯊꯪꯅꯕ ꯇꯥꯈꯤꯕ ꯇꯥꯔꯦ ꯈꯜꯂꯗꯨꯅ ꯅꯤꯂꯃꯅꯤꯕꯨ ꯃꯈꯣꯏ ꯑꯍꯨꯝꯅ ꯃꯆꯤꯟ ꯃꯦꯟꯁꯤꯟꯕꯗ ꯃꯍꯥꯛ ꯁꯣꯔ ꯍꯣꯟꯕ ꯉꯝꯗ꯭ꯔꯗꯨꯅ ꯃꯐꯝ ꯑꯗꯨꯃꯛꯇꯗ ꯁꯤꯔꯦ ꯅꯤꯂꯃꯅꯤꯅ ꯑꯗꯨꯝꯅ ꯁꯤꯔꯝꯗꯥꯏꯒꯤ ꯃꯇꯝꯗ ꯃꯨꯔꯨꯝ ꯀꯔꯤꯒꯨꯝꯕ ꯈꯔ ꯋꯥꯈꯜꯅ ꯁꯣꯜꯂꯤ ꯑꯗꯨꯒ ꯃꯍꯥꯛꯅ ꯃꯆꯤꯟ ꯃꯦꯜꯂꯤꯕ ꯃꯤꯑꯣꯏꯁꯤꯡꯒꯤꯗꯒꯤ ꯃꯈꯨꯠꯇꯣ ꯐꯥꯎꯅꯅꯕ ꯍꯥꯏꯗꯨꯅ ꯁꯨ ꯍꯥꯏꯗꯨꯅ ꯂꯋꯥ ꯄꯨꯀꯥꯝꯗ ꯀꯥꯝꯂꯤ ꯃꯁꯤꯒꯤ ꯃꯇꯨꯡ ꯅꯤꯂꯃꯅꯤ ꯁꯣꯔꯗ ꯐꯨꯟꯀꯠꯂꯛꯇꯨꯅ ꯍꯧꯖꯤꯛꯇꯤ ꯃꯐꯝ ꯑꯗꯨꯋꯥꯏꯗ ꯊꯋꯥꯏ ꯃꯥꯡꯂꯤ ꯉꯁꯥꯏꯗꯒꯤ ꯐꯔꯪ ꯀꯥꯎꯔꯝꯕ ꯅꯤꯂꯃꯅꯤꯅ ꯇꯨꯃꯤꯟꯅ ꯑꯁꯤꯕꯒꯨꯝ ꯐꯗ꯭ꯔꯥꯛ ꯇꯥꯈꯤꯕꯗꯨꯗ ꯃꯈꯣꯏ ꯃꯃꯥꯟꯅꯕ ꯑꯍꯨꯝꯗꯤ ꯄꯥꯈꯠꯄꯅ ꯂꯣꯏꯈ꯭ꯔꯦ ꯃꯇꯝ ꯑꯗꯨꯗ ꯔꯣꯕꯤꯟꯅ ꯑꯩꯈꯣꯏ ꯌꯥꯝꯅ ꯊꯨꯅ ꯆꯠꯂꯨꯔꯁꯤ ꯂꯥꯛꯑꯣ ꯍꯥꯏꯗꯨꯅ ꯃꯈꯣꯏ ꯄꯔꯞ ꯆꯠꯅꯈꯤ ꯃꯁꯤꯒꯤ ꯃꯇꯨꯡ ꯃꯊꯪꯒꯤ ꯅꯣꯡ ꯉꯥꯜꯂꯤ ꯅꯤꯂꯃꯅꯤꯒꯤ ꯌꯨꯝꯊꯪꯅꯕ ꯃꯤꯑꯣꯏꯁꯤꯡꯅ ꯅꯤꯂꯃꯅꯤꯁꯦ ꯉꯍꯥꯟ ꯃꯈꯩꯗꯤ ꯉꯟꯇꯥ ꯍꯧꯒꯠꯄꯅꯤ ꯉꯁꯤꯗꯤ ꯐꯅ ꯌꯥꯝꯅ ꯊꯦꯡꯅꯕ ꯐꯥꯎꯕ ꯍꯧꯒꯠꯇ꯭ꯔꯤꯕꯁꯤꯕꯨ ꯀꯔꯤ ꯇꯧꯔꯕꯖꯥꯠꯅꯣ ꯍꯥꯏꯗꯨꯅ ꯊꯣꯡ ꯑꯗꯣ ꯊꯤꯟꯗꯨꯅ ꯀꯧꯔꯨꯕꯗꯗꯤ ꯀꯅꯥꯁꯨ ꯈꯨꯝꯂꯛꯇ꯭ꯔꯦ ꯁꯣꯝꯗ ꯔꯣꯕꯤꯟ ꯁꯨꯗꯥ ꯑꯃꯗꯤ ꯊꯦꯀꯣ ꯃꯈꯣꯏ ꯑꯍꯨꯝꯗꯤ ꯌꯨꯝꯒꯤ ꯆꯥꯛꯁꯪ ꯑꯗꯨꯒꯤ ꯑꯍꯣꯕꯗꯨꯗ ꯂꯤꯊꯣꯛꯇꯨꯅ ꯆꯦꯟꯈ꯭ꯔꯕꯅꯤ ꯃꯈꯣꯏꯅ ꯆꯦꯜꯂꯝꯗꯥꯏꯒꯤ ꯃꯇꯝꯗ ꯅꯤꯂꯃꯅꯤꯕꯨ ꯐꯃꯨꯡꯗ ꯊꯥꯡꯀꯠꯂꯝꯂꯤꯕꯅꯤ
ꯑꯁꯨꯝꯅ ꯀꯧꯕ ꯇꯥꯃꯜꯂꯛꯇ꯭ꯔꯕ ꯑꯗꯨꯗꯗꯤ ꯂꯩꯀꯥꯏꯒꯤ ꯌꯨꯝꯊꯪꯅꯕꯁꯤꯡ ꯑꯗꯨꯅ ꯅꯤꯂꯃꯅꯤꯒꯤ ꯊꯣꯡ ꯑꯗꯨꯕꯨ ꯐꯛꯀꯥꯏꯗꯨꯅ ꯏꯃꯨꯡꯗ ꯆꯪꯉꯛꯂꯤ꯫ ꯃꯈꯣꯏꯅ ꯏꯃꯨꯡꯗ ꯆꯪꯉꯛꯇꯨꯅ ꯅꯤꯂꯃꯅꯤꯕꯨ ꯌꯦꯡꯂꯨꯕ ꯃꯇꯝꯗꯗꯤ ꯅꯤꯂꯃꯅꯤ ꯊꯋꯥꯏ ꯌꯥꯎꯗꯕ ꯍꯛꯆꯥꯡ ꯑꯣꯏꯅ ꯐꯃꯨꯡ ꯃꯊꯛ ꯑꯗꯨꯗ ꯂꯩꯔꯝꯈꯤ꯫ ꯃꯁꯤꯒꯤ ꯃꯇꯨꯡꯗꯒꯤꯗꯤ ꯅꯤꯂꯃꯅꯤ ꯑꯍꯜꯒꯤ ꯃꯇꯝ ꯑꯣꯏꯁꯤꯜꯂꯛꯄꯒ ꯃꯁꯥ ꯃꯇꯣꯝꯇ ꯑꯍꯤꯡꯗ ꯁꯤꯗꯨꯅ ꯂꯩꯔꯝꯂꯦ ꯍꯥꯏꯗꯨꯅ ꯌꯨꯝꯊꯪꯅꯕ ꯂꯩꯀꯥꯏꯒꯤ ꯃꯤꯁꯤꯡꯅ ꯃꯍꯥꯛꯀꯤ ꯃꯊꯧ ꯃꯉꯝ ꯄꯥꯡꯊꯣꯛꯅꯕꯒꯤꯗꯃꯛꯇ ꯁꯦꯝ ꯁꯥꯈꯤ꯫ ꯀꯅꯥ ꯂꯩꯇ꯭ꯔꯕ ꯅꯤꯂꯃꯅꯤꯒꯤꯅꯤ ꯍꯥꯏꯕꯗ ꯂꯩꯀꯥꯏꯒꯤ ꯃꯤꯁꯤꯡ ꯆꯣꯡꯊꯣꯛꯇꯨꯅ ꯃꯍꯥꯛꯄꯨ ꯍꯧꯅꯕꯤ ꯃꯇꯨꯡ ꯏꯟꯅ ꯄꯣꯂꯣꯏꯕꯤꯈꯤ꯫ ꯅꯤꯂꯃꯅꯤ ꯂꯩꯈꯤꯗꯕꯒꯤ ꯄꯥꯎ ꯑꯃꯗꯤ ꯃꯍꯥꯛꯄꯨ ꯄꯣꯂꯣꯏꯈꯤꯕꯒꯤ ꯄꯥꯎ ꯑꯁꯤ ꯔꯣꯕꯤꯟ, ꯁꯨꯙꯥ ꯑꯃꯗꯤ ꯊꯦꯀꯣ ꯃꯈꯣꯏ ꯑꯍꯨꯝꯁꯨ ꯇꯥꯔꯤꯕꯅꯤ꯫ ꯃꯈꯣꯏ ꯑꯍꯨꯝꯗꯣ ꯀꯤꯕꯅ ꯑꯃꯨꯛꯇꯣꯏꯕ ꯂꯣꯏꯔꯕꯅꯤ꯫ ꯊꯣꯛꯂꯤꯕ ꯊꯧꯗꯣꯛ ꯑꯁꯤ ꯀꯔꯤꯅꯨꯡꯒꯤꯅꯣ ꯍꯥꯏꯗꯨꯅ ꯌꯧꯔꯕꯅꯤ꯫ ꯑꯗꯨꯕꯨ ꯑꯃꯔꯣꯝꯗ ꯅꯤꯂꯃꯅꯤꯅ ꯁꯤꯈ꯭ꯔꯕꯁꯨ ꯃꯈꯣꯏ ꯑꯍꯨꯝꯗ ꯀꯔꯤ ꯑꯃꯠꯇ ꯇꯧꯔꯛꯂꯣꯏ꯫ ꯄꯨꯂꯤꯁꯇ ꯀꯦꯁ ꯇꯧꯕꯤꯅꯕ ꯑꯃꯗꯤ ꯃꯁꯤꯒꯤ ꯃꯔꯝꯗ ꯊꯤꯒꯠꯄꯤꯅꯕ ꯀꯅꯥꯁꯨ ꯂꯩꯇꯦ꯫ ꯃꯔꯝ ꯑꯗꯨꯅ ꯃꯈꯣꯏꯅ ꯀꯔꯤꯁꯨ ꯑꯋꯥꯕ ꯅꯪꯂꯣꯏ ꯍꯥꯏꯗꯨꯅ ꯃꯈꯣꯏꯗꯣ ꯈꯔꯁꯨ ꯏꯀꯣꯝ ꯀꯣꯝꯊꯣꯛꯂꯤ꯫ ꯃꯇꯝ ꯑꯗꯨ ꯍꯧꯈ꯭ꯔꯦ꯫ ꯅꯤꯂꯃꯅꯤ ꯄꯣꯂꯣꯏꯕ ꯅꯨꯃꯤꯠ ꯑꯗꯨꯒꯤ ꯅꯨꯃꯤꯗꯥꯡꯅꯤ꯫ ꯔꯣꯕꯤꯟ, ꯁꯨꯙꯥ ꯑꯃꯗꯤ ꯊꯦꯀꯣ ꯃꯈꯣꯏ ꯑꯍꯨꯝꯗꯣ ꯀꯤꯕ ꯄꯥꯈꯠꯄꯗꯨ ꯈꯔ ꯐꯅꯅꯕ ꯍꯥꯏꯗꯨꯅ ꯃꯍꯧꯁꯥ ꯃꯈꯣꯏꯅ ꯄꯨꯟꯕ ꯃꯐꯝ ꯑꯗꯨꯗ ꯌꯨ ꯊꯛꯇꯨꯅ ꯂꯩꯔꯤ꯫ ꯑꯗꯨꯒ ꯃꯈꯣꯏꯅ ꯅꯤꯂꯃꯅꯤꯒꯤ ꯌꯨꯝꯗꯒꯤ ꯍꯨꯔꯥꯜꯂꯛꯂꯤꯕ ꯁꯅꯥ ꯂꯨꯄꯥꯁꯤꯡ ꯑꯗꯨ ꯂꯨꯄꯥ ꯀꯌꯥꯃꯨꯛꯀꯗꯤ ꯑꯣꯏꯔꯝꯒꯗꯕ ꯃꯥꯜꯂꯤ ꯍꯥꯏꯗꯨꯅ ꯃꯈꯣꯏ ꯋꯥ ꯇꯥꯅꯔꯤ꯫ ꯃꯇꯝ ꯑꯗꯨꯗ ꯔꯣꯕꯤꯟꯅ ꯃꯍꯥꯛꯇꯤ ꯁꯅꯥꯒꯤ ꯃꯔꯝꯗ ꯈꯔ ꯈꯪꯏ꯫ ꯃꯔꯝꯗꯤ ꯃꯍꯥꯛꯁꯦ ꯁꯅꯥ ꯁꯥꯕ ꯇꯝꯕ ꯃꯇꯝ ꯈꯔ ꯆꯠꯂꯝꯕꯅ꯫ ꯃꯔꯝ ꯑꯗꯨꯅ ꯔꯣꯕꯤꯟꯅ ꯑꯩꯈꯣꯏꯅ ꯅꯤꯂꯃꯅꯤꯒꯤ ꯌꯨꯝꯗꯒꯤ ꯍꯨꯔꯥꯜꯂꯛꯂꯤꯕ ꯁꯅꯥꯁꯤꯡꯗꯣ ꯀꯥꯏꯊꯣꯛꯂꯕꯗꯤ ꯂꯨꯄꯥ ꯂꯥꯈ 1.5ꯒꯤ ꯆꯥꯡ ꯑꯣꯏꯒꯅꯤ ꯍꯥꯏꯔꯤ꯫ ꯃꯗꯨ ꯇꯥꯕꯗ ꯁꯨꯙꯥ ꯑꯃꯗꯤ ꯊꯦꯀꯣꯗꯤ ꯃꯃꯤꯠ ꯂꯥꯎꯊꯣꯛꯇꯨꯅ ꯀꯔꯤ ꯂꯥꯈ 1.5 ꯍꯥꯏꯗꯨꯅ ꯔꯣꯕꯤꯟꯗ ꯍꯪꯉꯛꯏ꯫ ꯃꯇꯝ ꯑꯗꯨꯗ ꯔꯣꯕꯤꯟꯅ ꯃꯁꯦ ꯑꯩꯅ ꯁꯅꯥ ꯁꯨꯔꯤꯉꯩꯒꯤ ꯃꯇꯝꯅꯤ, ꯍꯧꯖꯤꯛꯀꯥꯗꯤ ꯍꯦꯜꯂꯝꯂꯅꯤ, ꯂꯨꯄꯥ ꯂꯥꯈ 2 ꯅꯠꯇ꯭ꯔꯒꯅ 2.5 ꯌꯧꯔꯝꯕ ꯌꯥꯔꯦ ꯍꯥꯏꯔꯤ꯫ ꯋꯥꯐꯝ ꯑꯗꯨ ꯇꯥꯕꯗ ꯁꯨꯙꯥ ꯑꯃꯗꯤ ꯊꯦꯀꯣꯗꯤ ꯂꯣꯡꯈ꯭ꯔꯥꯛ ꯂꯣꯡꯅ ꯍꯤꯞꯊꯈ꯭ꯔꯤ꯫ ꯃꯈꯣꯏꯅ ꯅꯤꯂꯃꯅꯤꯒꯤ ꯌꯨꯝꯗ ꯆꯪꯗꯨꯅ ꯁꯅꯥ ꯂꯨꯄꯥ ꯍꯨꯔꯥꯜꯂꯒ ꯅꯤꯂꯃꯅꯤꯕꯨ ꯍꯥꯠꯇꯣꯛꯈꯤꯕ ꯑꯗꯨ ꯂꯣꯏꯅ ꯀꯥꯎꯊꯣꯛꯈ꯭ꯔꯤ꯫ ꯂꯨꯄꯥ ꯂꯥꯈ 2 ꯅꯠꯇ꯭ꯔꯒꯅ ꯂꯥꯈ 2.5 ꯍꯥꯏꯗꯨꯅ ꯃꯃꯤꯠꯇ ꯄꯩꯁꯥꯒꯤ ꯄꯩꯁꯥ ꯉꯥꯛꯇ ꯎꯈꯠꯂꯛꯂꯤ꯫ ꯃꯇꯝ ꯑꯗꯨꯗ ꯁꯨꯙꯥꯅ ꯑꯗꯨ ꯑꯣꯏꯔꯕꯗꯤ ꯁꯅꯥꯗꯣ ꯌꯥꯝꯅ ꯊꯨꯅ ꯀꯥꯏꯊꯣꯛꯂꯨꯔꯁꯤ ꯂꯥꯛꯑꯣ ꯍꯥꯏꯔꯤ꯫ ꯃꯇꯝ ꯑꯗꯨꯗ ꯔꯣꯕꯤꯟꯅ ꯍꯧꯖꯤꯛꯇꯤ ꯅꯨꯃꯤꯗꯥꯡꯒꯤ ꯃꯇꯝ ꯑꯣꯏꯔꯦ, ꯊꯦꯡꯂꯦ, ꯑꯗꯨꯅ ꯍꯌꯦꯡ ꯑꯌꯨꯛ ꯑꯩꯈꯣꯏꯅ ꯑꯊꯥꯞꯄ ꯁꯍꯔꯗ ꯆꯠꯇꯨꯅ ꯑꯩꯈꯣꯏꯅ ꯃꯁꯦ ꯀꯥꯏꯊꯣꯛꯂꯨꯒꯗꯕꯅꯤ, ꯅꯠꯇ꯭ꯔꯕꯗꯤ ꯁ꯭ꯋꯥꯏꯗ ꯀꯥꯏꯊꯣꯛꯂꯨꯔꯕꯗꯤ ꯈꯪꯅꯔꯛꯄ ꯌꯥꯏ ꯍꯥꯏꯔꯤ꯫ ꯔꯣꯕꯤꯟꯒꯤ ꯋꯥꯐꯝ ꯑꯗꯨꯗ ꯊꯦꯀꯣꯁꯨ ꯌꯥꯅꯤꯡꯂꯗꯨꯅ ꯆꯨꯝꯃꯤ, ꯑꯩꯈꯣꯏꯅ ꯁꯅꯥ ꯀꯥꯏꯊꯣꯛꯂꯨꯔꯕꯗꯤ ꯏꯂꯥꯏ ꯂꯥꯏꯅ ꯈꯪꯅꯔꯛꯄꯁꯨ ꯌꯥꯏ, ꯃꯔꯝ ꯑꯗꯨꯅ ꯑꯩꯈꯣꯏ ꯑꯊꯥꯞꯄ ꯁꯍꯔꯗ ꯆꯠꯇꯨꯅ ꯀꯥꯏꯊꯣꯛꯂꯨꯒꯗꯕꯅꯤ ꯍꯥꯏꯔꯤ꯫ ꯃꯇꯧ ꯑꯁꯨꯝꯅ ꯃꯈꯣꯏꯅ ꯋꯥꯔꯤ ꯁꯥꯅꯗꯨꯅ ꯂꯩꯔꯤꯉꯩ ꯁꯨꯙꯥꯗꯣ ꯃꯄꯥꯟ ꯊꯣꯛꯅꯤꯡꯉꯤ ꯍꯥꯏꯗꯨꯅ ꯐꯨꯛ ꯍꯧꯒꯠꯂꯒ ꯃꯔꯨꯝ ꯑꯃꯗ ꯆꯪꯁꯤꯟꯈꯤ꯫ ꯔꯣꯕꯤꯟ ꯑꯃꯗꯤ ꯊꯦꯀꯣꯗꯣ ꯋꯥꯔꯤ ꯁꯥꯅꯗꯨꯅ ꯂꯩꯍꯧꯔꯤ꯫ ꯃꯇꯝ ꯑꯗꯨꯗ ꯁꯨꯙꯥꯅ ꯃꯄꯥꯟ ꯊꯣꯛꯂꯤꯉꯩ ꯃꯇꯝ ꯑꯗꯨꯗ ꯇꯨꯡꯂꯣꯝꯗꯒꯤ ꯏꯕꯨꯡꯉꯣ ꯍꯥꯏꯗꯨꯅ ꯀꯧꯔꯛꯂꯤ꯫ ꯃꯗꯨꯗ ꯁꯨꯙꯥꯅ ꯑꯥꯎ ꯀꯅꯥꯅꯣ ꯍꯥꯏꯗꯨꯅ ꯂꯩꯊꯣꯔꯛꯄꯗꯗꯤ ꯀꯅꯥꯁꯨ ꯂꯩꯔꯝꯗꯦ꯫ ꯁꯨꯙꯥꯅ ꯑꯗꯨꯅ ꯀꯅꯥꯅꯣ ꯍꯥꯏꯗꯨꯅ ꯍꯪꯂꯛꯄꯗꯨꯗ ꯔꯣꯕꯤꯟꯅ ꯀꯩꯗꯧꯔꯒꯦ ꯍꯥꯏꯗꯨꯅ ꯍꯪꯉꯛꯂꯤ꯫ ꯃꯗꯨꯗ ꯁꯨꯙꯥꯅ ꯍꯧꯖꯤꯛꯇ ꯑꯩꯉꯣꯟꯗ ꯏꯕꯨꯡꯉꯣ ꯍꯥꯏꯗꯨꯅ ꯀꯧꯔꯝꯕꯗꯨꯕꯨ ꯅꯈꯣꯏꯔꯣ? ꯑꯁꯨꯝꯅ ꯍꯥꯏꯔꯒ ꯆꯪꯁꯤꯜꯂꯛꯂꯤ꯫ ꯃꯇꯝ ꯑꯗꯨꯗ ꯔꯣꯕꯤꯟ ꯑꯃꯗꯤ ꯊꯦꯀꯣꯅ ꯑꯩꯈꯣꯏꯗꯤ ꯀꯧꯈꯤꯕ ꯂꯩꯇꯦ ꯍꯥꯏꯔꯤ꯫ ꯃꯗꯨꯗ ꯁꯨꯙꯥꯅ ꯋꯥꯈꯜꯅ ꯑꯣꯏꯔ ꯃꯥꯜꯂꯦ ꯍꯥꯏꯗꯨꯅ ꯋꯥꯐꯝ ꯑꯗꯨ ꯊꯩꯗꯣꯛꯈ꯭ꯔꯤ꯫ ꯑꯇꯣꯞꯄ ꯋꯥꯐꯝ ꯑꯃꯗ ꯁꯥꯅꯈꯤ꯫ ꯃꯁꯤꯒꯤ ꯃꯇꯨꯡ ꯍꯧꯖꯤꯛꯇꯤ ꯃꯇꯝ ꯑꯗꯨ ꯊꯦꯡꯖꯤꯜꯂꯛꯂꯤ꯫ ꯄꯨꯡ 10 ꯇꯥꯁꯤꯜꯂꯛꯂꯤ꯫ ꯌꯨꯝꯗ ꯍꯟꯅꯔꯁꯤ ꯍꯥꯏꯗꯨꯅ ꯔꯣꯕꯤꯟ, ꯁꯨꯙꯥ ꯑꯃꯗꯤ ꯊꯦꯀꯣꯗꯣ ꯐꯨꯛ ꯍꯧꯒꯠꯅꯔꯗꯨꯅ ꯃꯥꯒꯤ ꯌꯨꯝꯂꯣꯝꯗ ꯍꯟꯅꯔꯛꯂꯤ꯫ ꯁꯨꯙꯥ ꯑꯃꯗꯤ ꯊꯦꯀꯣꯗꯤ ꯌꯥꯝꯂꯕ ꯄꯩꯁꯥꯁꯤꯡꯗꯨ ꯍꯌꯦꯡꯗꯤ ꯃꯈꯣꯏꯒꯤ ꯃꯈꯨꯠꯇ ꯐꯪꯂꯒꯅꯤ ꯍꯥꯏꯗꯨꯅ ꯌꯥꯝꯅ ꯍꯔꯥꯎꯔꯤ꯫ ꯂꯨꯄꯥ ꯂꯥꯈ 2.5 ꯑꯣꯏꯔꯝꯂꯕꯗꯤ ꯃꯈꯣꯏ ꯑꯍꯨꯝꯗ ꯌꯦꯟꯊꯣꯛꯅꯕꯗ ꯂꯨꯄꯥ ꯀꯌꯥ ꯊꯨꯡꯅꯒꯅꯤ ꯍꯥꯏꯗꯨꯅ ꯃꯈꯨꯠ ꯊꯦꯛꯇꯨꯅ ꯄꯥꯗꯨꯅ ꯆꯠꯂꯤ꯫ ꯑꯗꯨꯒ ꯏꯁꯩ ꯍꯧꯅꯁꯨ ꯃꯣꯟꯗꯥ ꯅꯨꯡꯉꯥꯏꯅ ꯉꯪꯗꯨꯅ ꯃꯌꯨꯝ ꯌꯧꯅꯅꯕ ꯆꯠꯂꯤ꯫ ꯃꯉꯣꯟꯗ ꯂꯤꯠꯂꯤꯕ ꯐꯨꯔꯤꯠ ꯑꯗꯣ ꯂꯧꯊꯣꯛꯇꯨꯅ ꯃꯈꯨꯠ ꯅꯥꯝꯃꯅ ꯄꯥꯏꯔꯗꯨꯅ ꯃꯔꯦꯡꯖꯨꯝꯗ ꯍꯥꯏꯒꯠꯇꯨꯅ ꯃꯍꯥꯛ ꯍꯥꯏꯔꯪ ꯇꯨꯔꯪ ꯅꯨꯡꯉꯥꯏꯅ ꯆꯠꯂꯤꯉꯩ ꯃꯇꯝ ꯑꯗꯨꯗ ꯇꯨꯡꯂꯣꯝꯗꯒꯤ ꯉꯥꯏꯈꯣ ꯏꯕꯨꯡꯉꯣ ꯍꯥꯏꯗꯨꯅ ꯀꯧꯔꯛꯂꯤ꯫ ꯁꯨꯙꯥꯅ ꯀꯅꯥꯅꯣꯅꯦ ꯉꯁꯥꯏꯁꯨ ꯀꯧꯔꯛꯏ ꯍꯥꯏꯗꯨꯅ ꯂꯩꯊꯣꯛꯂꯒ ꯌꯦꯡꯂꯨꯕꯗ ꯃꯤꯑꯣꯏ ꯑꯃ ꯂꯦꯞꯂꯒ ꯂꯩꯔꯝꯃꯤ꯫ ꯃꯇꯝ ꯑꯗꯨꯗ ꯁꯨꯙꯥꯅ ꯀꯅꯥꯅꯣ, ꯀꯅꯥ ꯍꯪꯒꯦ ꯍꯥꯏꯕꯅꯣ ꯍꯥꯏꯗꯨꯅ ꯃꯇꯨꯡ ꯍꯟꯗꯨꯅ ꯃꯍꯥꯛꯅ ꯍꯧꯖꯤꯛ ꯎꯔꯤꯕ ꯃꯤꯑꯣꯏ ꯑꯗꯨꯒꯤ ꯃꯅꯥꯛꯇ ꯆꯪꯁꯤꯜꯂꯤ꯫
ꯌꯥꯝꯅ ꯉꯛꯂꯤꯕꯗꯤ ꯃꯤꯑꯣꯏ ꯑꯗꯣ ꯃꯆꯤꯗꯤ ꯂꯦꯡꯗꯦ ꯍꯥꯏꯕꯕꯨ ꯁꯨꯙꯥꯅ ꯆꯪꯁꯤꯟꯕ ꯈꯨꯗꯤꯡꯒꯤ ꯑꯁꯨꯝ ꯂꯥꯞꯊꯣꯛꯈꯤ꯫ ꯁꯨꯙꯥꯅ ꯀꯔꯤꯅꯣ ꯃꯁꯤꯒꯤ ꯃꯤꯁꯤꯅ ꯑꯩꯉꯣꯟꯗ ꯃꯥꯒꯤꯁꯤ ꯈꯥꯏꯔꯤꯕ ꯖꯥꯠꯂ ꯍꯥꯏꯗꯨꯅ ꯃꯍꯥꯛ ꯈꯣꯡꯂꯩ ꯊꯨꯅ ꯑꯁꯨꯝ ꯆꯪꯁꯤꯜꯂꯤ꯫ ꯃꯍꯥꯛꯅ ꯆꯪꯁꯤꯜꯂꯤꯕ ꯃꯈꯩ ꯑꯁꯨꯝ ꯂꯥꯞꯊꯣꯛꯈꯤꯕꯗꯨꯅ ꯁꯨꯙꯥꯗꯣ ꯐꯅ ꯌꯥꯝꯅ ꯁꯥꯡꯅ ꯊꯣꯛꯂꯛꯂꯤ꯫ ꯃꯇꯝ ꯑꯗꯨꯗ ꯁꯨꯙꯥꯅ ꯃꯁꯤꯗꯤ ꯃꯑꯣꯡ ꯑꯃꯅꯤ, ꯀꯔꯤꯅꯣꯅꯦ ꯑꯩꯅ ꯑꯁꯨꯝ ꯆꯪꯁꯤꯜꯂꯒ ꯃꯥꯅ ꯑꯁꯨꯝ ꯂꯥꯞꯊꯣꯛꯈ꯭ꯔꯤꯕꯁꯤꯕꯣ? ꯑꯣ ꯀꯅꯥꯅꯣ ꯍꯥꯏꯗꯨꯅ ꯍꯪꯂꯤ꯫ ꯃꯁꯤꯒꯤ ꯃꯇꯨꯡꯗꯒꯤꯗꯤ ꯃꯤꯑꯣꯏ ꯑꯗꯣ ꯖꯒꯥ ꯑꯃꯗ ꯆꯪꯁꯤꯟꯈ꯭ꯔꯦ꯫ ꯃꯇꯝ ꯑꯗꯨꯗ ꯁꯨꯙꯥꯅ ꯀꯔꯥꯏꯗꯅꯣ ꯃꯁꯤꯅ ꯆꯪꯂꯤꯕꯁꯤꯅ ꯍꯥꯏꯗꯨꯅ ꯄꯔꯞ ꯏꯟꯅꯗꯨꯅ ꯃꯍꯥꯛꯅ ꯌꯦꯡꯂꯨꯕ ꯃꯇꯝꯗꯗꯤ ꯃꯗꯣ ꯑꯇꯩ ꯀꯔꯤꯁꯨ ꯑꯣꯏꯔꯝꯗ꯭ꯔꯦ, ꯅꯤꯂꯃꯅꯤꯒꯤ ꯊꯣꯡꯒꯥꯜ ꯑꯣꯏꯗꯨꯅ ꯂꯩꯔꯝꯃꯤ꯫ ꯊꯣꯡꯒꯥꯜ ꯑꯗꯨ ꯎꯔꯨꯕꯗ ꯁꯨꯙꯥꯗꯤ ꯁ꯭ꯋꯥꯏ ꯂꯥꯎꯏ꯫ ꯅꯤꯂꯃꯅꯤꯒꯤ ꯊꯣꯡꯒꯥꯜꯗ ꯆꯪꯈ꯭ꯔꯤꯕꯗꯨ ꯅꯤꯂꯃꯅꯤꯅꯤ ꯍꯥꯏꯕ ꯈꯪꯂꯛꯄꯗ ꯃꯍꯥꯛꯇꯤ ꯆꯠꯄ ꯐꯥꯎꯕ ꯉꯝꯗꯅ ꯃꯁꯥꯗꯣ ꯅꯤꯁꯥꯒ ꯂꯣꯏꯅ ꯍꯟꯕ ꯃꯈꯩ ꯃꯀ꯭ꯂꯥꯛ ꯑꯗꯣ ꯊꯛ ꯅꯤꯛꯇꯨꯅ ꯐꯝꯊꯗꯨꯅ ꯈꯥꯡꯂꯤ꯫ ꯃꯇꯝ ꯑꯗꯨꯗ ꯁꯨꯙꯥ ꯃꯐꯝ ꯁ꯭ꯋꯥꯏꯗ ꯀꯨꯏꯅ ꯂꯩꯕꯗ ꯑꯐꯕ ꯑꯣꯏꯔꯣꯏ ꯈꯪꯂꯗꯨꯅ ꯃꯌꯨꯝ ꯌꯧꯅꯕ ꯆꯠꯍꯧꯔꯒꯦ ꯈꯟꯗꯨꯅ ꯃꯍꯥꯛ ꯃꯃꯥꯏ ꯂꯩꯊꯣꯔꯛꯏ꯫ ꯃꯇꯝ ꯑꯗꯨꯗ ꯅꯤꯂꯃꯅꯤ ꯂꯦꯞꯂꯒ ꯂꯩꯔꯝꯃꯤ꯫ ꯁꯨꯙꯥ ꯈꯪꯄ꯭ꯔꯦꯛ ꯈꯪꯗꯨꯅ ꯌꯥꯝꯅ ꯀꯟꯅ ꯂꯥꯎꯔꯝꯂꯒ ꯃꯍꯥꯛ ꯄꯔꯞ ꯃꯐꯝ ꯑꯗꯨ ꯊꯥꯗꯣꯛꯇꯨꯅ ꯆꯦꯜꯂꯛꯂꯤ꯫ ꯃꯍꯥꯛꯅ ꯑꯗꯨꯝꯅ ꯆꯦꯜꯂꯛꯄꯗ ꯃꯥꯏꯀꯩ ꯑꯗꯣꯝꯗꯁꯨ ꯅꯤꯂꯃꯅꯤ ꯂꯦꯞꯂꯒ ꯂꯩꯔꯝꯃꯤ꯫ ꯁꯨꯙꯥ ꯆꯦꯟꯐꯝ ꯈꯪꯗ꯭ꯔꯗꯨꯅ ꯅꯤꯂꯃꯅꯤꯒꯤ ꯌꯨꯝꯒꯤ ꯊꯣꯡꯒꯥꯜ ꯑꯗꯨꯗ ꯀꯟꯅ ꯂꯥꯎꯔꯒ ꯀꯅꯥ ꯂꯩꯕꯒꯦ? ꯑꯩꯕꯨ ꯑꯃꯨꯛꯇ ꯀꯟꯕꯤꯌꯨ, ꯅꯤꯂꯃꯅꯤꯅ ꯑꯩꯕꯨ ꯍꯥꯠꯇꯣꯔꯦ ꯍꯥꯏꯗꯨꯅ ꯀꯣꯏꯂꯥꯎ ꯂꯥꯎꯗꯨꯅ ꯆꯦꯜꯂꯤ꯫ ꯃꯍꯥꯛꯅ ꯑꯁꯨꯝꯅ ꯅꯤꯂꯃꯅꯤꯒꯤ ꯁꯨꯃꯥꯡꯂꯣꯝꯗ ꯆꯦꯟꯁꯤꯜꯂꯛꯄ ꯃꯇꯝꯗ ꯃꯍꯥꯛꯇꯣ ꯀꯔꯥꯏꯗꯅꯣ ꯑꯃ ꯇꯨꯁꯜꯂꯒ ꯎꯞꯔꯥꯡ ꯎꯞꯁꯤꯜꯗꯨꯅ ꯇꯥꯏ꯫ ꯃꯇꯝ ꯑꯗꯨꯗ ꯁꯨꯙꯥꯅ ꯑꯀꯣꯏꯕꯗꯨꯗ ꯀꯣꯏꯂꯩ ꯂꯩꯗꯨꯅ ꯌꯦꯡꯂꯛꯄꯗꯗꯤ ꯀꯅꯥꯁꯨ ꯂꯩꯔꯝꯗ꯭ꯔꯦ꯫ ꯃꯐꯝꯗꯣ ꯄꯨꯝꯃꯝ ꯃꯝꯃꯤ, ꯄꯨꯡꯆꯤꯛ ꯆꯤꯛꯏ꯫ ꯃꯍꯥꯛꯅ ꯂꯥꯎꯈꯤꯕꯗꯨ ꯀꯅꯥ ꯑꯃꯠꯇꯅ ꯇꯥꯔꯝꯗꯦ꯫ ꯇꯟꯖꯥ ꯑꯗꯨꯃꯛꯇꯗ ꯉꯔꯥꯡꯒꯤ ꯅꯣꯡꯍꯧꯗꯣ ꯑꯃꯨꯛ ꯍꯧꯔꯛꯇꯨꯅ ꯅꯣꯡ ꯀꯟꯅ ꯆꯨꯁꯜꯂꯛꯂꯤ꯫ ꯁꯨꯙꯥꯅ ꯃꯐꯝ ꯑꯗꯨꯗ ꯀꯨꯏꯅ ꯂꯩꯕꯗ ꯑꯐꯕ ꯑꯣꯏꯔꯔꯣꯏ ꯈꯪꯂꯗꯨꯅ ꯃꯌꯨꯝ ꯌꯧꯈꯤꯅꯕꯒꯤꯗꯃꯛꯇ ꯅꯤꯂꯃꯅꯤꯒꯤ ꯊꯣꯡꯒꯥꯜ ꯑꯗꯣꯝꯗ ꯆꯦꯟꯊꯣꯛꯈꯤꯅꯕ ꯍꯣꯠꯅꯔꯛꯄꯗ ꯅꯤꯂꯃꯅꯤꯒꯤ ꯌꯨꯝꯒꯤ ꯊꯣꯡ ꯑꯗꯣ ꯍꯥꯡꯗꯣꯛꯈꯤꯕꯒꯤ ꯃꯈꯣꯜ ꯇꯥꯏ꯫ ꯃꯈꯣꯜ ꯑꯗꯣ ꯇꯥꯕꯗꯨꯗ ꯁꯨꯙꯥꯅ ꯇꯨꯡ ꯍꯟꯗꯨꯅ ꯌꯦꯡꯊꯣꯔꯛꯄꯗ ꯀꯅꯥꯒꯨꯝꯕ ꯃꯤꯑꯣꯏ ꯑꯃ ꯂꯥꯇꯦꯟ ꯊꯥꯎꯃꯩ ꯄꯥꯏꯗꯨꯅ ꯊꯣꯔꯛꯂꯤꯕꯗꯨ ꯁꯨꯙꯥꯅ ꯎꯏ꯫ ꯃꯗꯨ ꯎꯕꯗ ꯁꯨꯙꯥꯅ ꯃꯁꯤꯗꯤ ꯏꯄꯨ ꯅꯤꯂꯃꯅꯤꯅ, ꯉꯁꯤ ꯑꯩ ꯂꯨꯔꯦꯗꯅ ꯑꯁꯨꯝꯅ ꯍꯥꯏꯔꯒ ꯃꯍꯥꯛꯅ ꯆꯦꯟꯈꯤꯒꯦ ꯇꯧꯔꯛꯄꯗ ꯃꯍꯥꯛꯀꯤ ꯃꯈꯣꯡ ꯑꯗꯨꯗ ꯀꯅꯥꯒꯨꯝꯕ ꯑꯃꯅ ꯌꯥꯜꯂꯤ꯫ ꯀꯅꯥꯅꯣ ꯌꯥꯜꯂꯤꯕꯁꯤꯕꯨ ꯍꯥꯏꯗꯨꯅ ꯂꯩꯊꯣꯛꯇꯨꯅ ꯌꯦꯡꯂꯨꯕ ꯃꯇꯝꯗꯗꯤ ꯅꯤꯂꯃꯅꯤꯒꯤ ꯊꯋꯥꯏ ꯃꯤꯔꯦꯜ ꯑꯗꯨꯅ ꯃꯌꯥ ꯏꯍꯤ ꯍꯤꯒꯠꯇꯨꯅ ꯃꯃꯤꯠ ꯑꯗꯣ ꯉꯧꯔꯣꯛ ꯉꯧꯅ ꯄꯥꯡꯂꯒ ꯃꯥꯏ ꯑꯗꯨꯅ ꯄꯨꯡꯀꯥ ꯀꯥꯊꯦꯛꯂꯒ ꯑꯃꯟꯕ ꯑꯉꯧꯕ ꯐꯤꯖꯣꯜ ꯑꯃ ꯁꯦꯠꯂꯒ ꯁꯨꯙꯥꯒꯤ ꯃꯈꯣꯡ ꯑꯗꯨꯗ ꯌꯥꯜꯂꯒ ꯃꯌꯥꯅ ꯆꯦꯠꯇꯨꯅ ꯂꯩꯔꯤꯕꯗꯨ ꯎꯔꯤ꯫ ꯃꯗꯨ ꯎꯕꯗ ꯁꯨꯙꯥꯗꯤ ꯀꯟꯅ ꯂꯥꯎꯔꯒ ꯆꯦꯟꯅꯅꯕ ꯍꯣꯠꯅꯩ, ꯑꯗꯨꯕꯨ ꯃꯍꯥꯛ ꯐꯝꯕꯗꯨꯗꯒꯤ ꯍꯧꯒꯠꯄ ꯉꯝꯗ꯭ꯔꯦ꯫ ꯅꯣꯡꯁꯨ ꯀꯟꯅ ꯇꯥꯁꯤꯜꯂꯛꯄꯅꯤꯅ ꯁꯨꯃꯥꯡꯗꯣ ꯂꯩꯈꯣꯝꯅ ꯑꯃꯨꯛꯇꯣꯏꯕ ꯅꯥꯟꯕꯅꯁꯨ ꯍꯧꯒꯠꯇꯨꯅ ꯆꯦꯟꯕ ꯉꯝꯗ꯭ꯔꯦ꯫ ꯃꯇꯝ ꯑꯗꯨꯗ ꯁꯨꯙꯥꯒꯤ ꯃꯈꯣꯡ ꯑꯗꯣ ꯅꯤꯂꯃꯅꯤꯅ ꯄꯥꯏꯗꯨꯅ ꯁꯨꯃꯥꯡ ꯑꯗꯨꯒꯤ ꯑꯀꯣꯏꯕꯗ ꯁꯣꯔꯣ ꯂꯥꯛꯇꯨꯅ ꯁꯨꯝ ꯆꯤꯡꯂꯤ꯫ ꯃꯇꯝ ꯑꯗꯨꯗ ꯁꯨꯙꯥꯅ ꯑꯩ ꯂꯥꯟꯈ꯭ꯔꯦ ꯏꯄꯨ, ꯑꯩ ꯂꯥꯟꯖꯔꯦ ꯏꯄꯨ ꯍꯥꯏꯗꯨꯅ ꯀꯟꯅ ꯂꯥꯎꯔꯤ꯫ ꯑꯗꯨꯝꯅ ꯃꯍꯥꯛꯅ ꯂꯥꯎꯔꯕꯁꯨ ꯀꯔꯤꯁꯨ ꯇꯥꯕꯤꯗꯅ ꯁꯣꯔꯣ ꯂꯥꯛꯇꯨꯅ ꯁꯨꯝ ꯆꯤꯡꯂꯝꯂꯒ ꯅꯤꯂꯃꯅꯤꯒꯤ ꯌꯨꯝꯒꯤ ꯅꯥꯀꯟꯗ ꯍꯧꯔꯤꯕ ꯆꯥꯎꯔꯕ ꯄꯨꯡꯗꯣꯟ ꯄꯥꯝꯕꯤ ꯑꯗꯨꯒꯤ ꯌꯥꯟꯊꯠꯈꯤꯕ ꯃꯁꯥ ꯑꯍꯨꯏꯕ ꯑꯗꯨꯗ ꯁꯨꯙꯥꯕꯨ ꯂꯥꯛꯇꯨꯅ ꯂꯪꯈꯠꯂꯛꯈꯤ꯫ ꯃꯁꯤꯗꯒꯤꯗꯤ ꯃꯅꯪꯒꯟꯅ ꯌꯨꯡꯗꯨꯅ ꯊꯥꯖꯤꯟꯗ ꯃꯁꯥ ꯑꯍꯨꯏꯕ ꯑꯗꯨꯅ ꯌꯨꯡꯕꯗꯒꯤ ꯐꯥꯎꯗꯣꯛꯇꯨꯅ ꯄꯨꯡꯗꯣꯟ ꯄꯥꯝꯕꯤ ꯑꯗꯨꯗ ꯌꯨꯡꯗꯨꯅ ꯌꯥꯜꯂꯒ ꯂꯩꯍꯧꯈꯤ꯫ ꯃꯁꯤꯒꯤ ꯃꯇꯨꯡ ꯁꯣꯝꯗꯅ ꯔꯣꯕꯤꯟ ꯑꯃꯗꯤ ꯊꯦꯀꯣꯗꯤ ꯃꯌꯨꯝ ꯌꯧꯗꯨꯅ ꯅꯨꯡꯉꯥꯏꯅ ꯇꯨꯝꯈ꯭ꯔꯕꯅꯤ꯫ ꯃꯊꯪꯒꯤ ꯑꯌꯨꯛꯅꯤ꯫ ꯁꯨꯙꯥꯗꯣ ꯅꯤꯂꯃꯅꯤꯒꯤ ꯌꯨꯝꯒꯤ ꯅꯥꯀꯟꯗ ꯍꯧꯕ ꯄꯨꯡꯗꯣꯟ ꯄꯥꯝꯕꯤ ꯑꯃꯒꯤ ꯃꯁꯥꯗ ꯌꯥꯟꯗꯨꯅ ꯁꯤꯔꯒ ꯂꯩꯔꯝꯂꯦ ꯍꯥꯏꯕ ꯄꯥꯎ ꯔꯣꯕꯤꯟ ꯑꯃꯗꯤ ꯊꯦꯀꯣꯁꯨ ꯇꯥꯈꯤ꯫ ꯃꯇꯝ ꯑꯗꯨꯗ ꯔꯣꯕꯤꯟ ꯑꯃꯗꯤ ꯊꯦꯀꯣꯗꯣ ꯀꯤꯕꯅ ꯑꯃꯨꯛꯇꯣꯏꯕ ꯂꯣꯏꯔꯤ꯫ ꯀꯅꯥꯅ ꯀꯝꯗꯧꯅ ꯁꯨꯙꯥꯕꯨ ꯍꯥꯠꯂꯒ ꯅꯤꯂꯃꯅꯤꯒꯤ ꯌꯨꯝꯒꯤ ꯄꯨꯡꯗꯣꯟ ꯄꯥꯝꯕꯤ ꯑꯗꯨꯗ ꯃꯇꯧ ꯀꯔꯝꯅ ꯌꯥꯟꯁꯤꯜꯂꯝꯂꯤꯕ ꯖꯥꯠꯅꯣ ꯍꯥꯏꯗꯨꯅ ꯃꯈꯣꯏ ꯑꯅꯤꯗꯣ ꯋꯥ ꯇꯥꯅꯔꯤ꯫ ꯉꯍꯥꯟ ꯃꯈꯣꯏꯅ ꯇꯧꯈꯤꯕ ꯊꯕꯛ ꯑꯗꯨ ꯅꯤꯂꯃꯅꯤꯒꯤ ꯌꯨꯝꯊꯪꯅꯕ ꯃꯤꯑꯣꯏꯁꯤꯡꯅꯒ ꯎꯍꯧꯗꯅ ꯃꯈꯣꯏꯅ ꯑꯩꯈꯣꯏꯕꯨ ꯗꯟꯗꯤ ꯄꯤꯔꯛꯂꯤꯕ ꯖꯥꯠꯂꯥ ꯍꯥꯏꯗꯨꯅ ꯃꯑꯣꯟ ꯄꯪꯈꯟꯗ ꯈꯟꯕ ꯍꯧꯔꯛꯂꯤ꯫ ꯃꯁꯤꯗꯒꯤꯗꯤ ꯔꯣꯕꯤꯟ ꯑꯃꯗꯤ ꯊꯦꯀꯣ ꯃꯈꯣꯏ ꯑꯅꯤꯅ ꯁꯅꯥ ꯑꯗꯣ ꯌꯥꯝꯅ ꯊꯨꯅ ꯉꯁꯤ ꯀꯥꯏꯊꯣꯛꯂꯨꯔꯁꯤ, ꯃꯗꯨꯗꯒꯤ ꯐꯪꯂꯛꯄ ꯁꯦꯟꯐꯝ ꯑꯗꯨꯅ ꯑꯩꯈꯣꯏ ꯁꯍꯔꯗ ꯃꯇꯝ ꯈꯔ ꯂꯣꯠꯇꯨꯅ ꯂꯩꯔꯨꯔꯁꯤ ꯍꯥꯏꯔꯤ꯫ ꯋꯥꯐꯝ ꯑꯗꯨꯗ ꯊꯦꯀꯣ ꯑꯃꯗꯤ ꯔꯣꯕꯤꯟ ꯃꯈꯣꯏ ꯑꯅꯤ ꯌꯥꯅꯔꯗꯨꯅ ꯃꯈꯣꯏ ꯁꯍꯔꯗ ꯂꯥꯛꯈꯤ꯫ ꯁꯍꯔ ꯌꯧꯔꯕꯗ ꯃꯈꯣꯏ ꯑꯅꯤꯅ
ꯌꯥꯝꯂꯕ ꯁꯅꯥꯁꯤꯡꯗꯣ ꯂꯣꯏꯅꯃꯛ ꯀꯥꯏꯊꯣꯛꯂꯤ ꯃꯇꯝ ꯑꯗꯨꯗ ꯂꯨꯄꯥ ꯂꯥꯛ ꯑꯅꯤ ꯈꯔ ꯍꯦꯟꯅ ꯐꯪꯈꯤ ꯃꯇꯝ ꯑꯗꯨꯗ ꯔꯣꯕꯤꯟ ꯁꯨꯙꯥ ꯑꯃꯗꯤ ꯊꯦꯀꯣ ꯃꯈꯣꯏ ꯑꯍꯨꯝꯅ ꯈꯟꯖꯈꯤꯕ ꯄꯩꯁꯥꯗꯣ ꯐꯪꯂꯕ ꯑꯗꯨꯗꯗꯤ ꯁꯨꯙꯥ ꯌꯥꯎꯗ꯭ꯔꯕꯁꯨ ꯔꯣꯕꯤꯟ ꯑꯃꯗꯤ ꯊꯦꯀꯣ ꯌꯥꯝꯅ ꯍꯔꯥꯎꯈꯤ ꯑꯗꯨꯒ ꯁꯨꯙꯥꯅ ꯂꯩꯈꯤꯗꯕ ꯑꯁꯤꯗꯁꯨ ꯃꯈꯣꯏ ꯑꯀꯤꯕꯗꯤ ꯄꯣꯛꯂꯤꯕꯅꯤ ꯃꯁꯤꯒꯤ ꯃꯇꯨꯡ ꯔꯣꯕꯤꯟ ꯑꯃꯗꯤ ꯊꯦꯀꯣ ꯃꯈꯣꯏ ꯑꯅꯤ ꯚꯔꯥ ꯑꯃ ꯁꯥꯟꯗꯨꯅ ꯃꯈꯣꯏ ꯚꯔꯥ ꯑꯗꯨꯗ ꯂꯩꯅꯅꯕꯒꯤꯗꯃꯛꯇ ꯁꯦꯝ ꯁꯥꯈꯤ ꯅꯨꯃꯤꯠ ꯑꯗꯨꯒꯤ ꯅꯨꯃꯤꯗꯥꯡ ꯋꯥꯏꯔꯝꯅꯤ ꯔꯣꯕꯤꯟ ꯑꯃꯗꯤ ꯊꯦꯀꯣ ꯃꯈꯣꯏ ꯑꯅꯤ ꯀꯔꯤꯒꯨꯝꯕ ꯈꯔ ꯆꯥꯅ ꯊꯛꯅꯅꯕꯒꯤꯗꯃꯛꯇ ꯃꯄꯥꯟꯗ ꯊꯣꯔꯛꯂꯤ ꯔꯣꯕꯤꯟ ꯑꯃꯗꯤ ꯊꯦꯀꯣ ꯍꯣꯇꯦꯜ ꯑꯃꯗ ꯆꯪꯗꯨꯅ ꯃꯈꯣꯏꯅ ꯅꯨꯃꯤꯗꯥꯡ ꯆꯐꯝ ꯑꯣꯏꯅꯅꯕ ꯆꯥꯛ ꯂꯥꯝꯃꯛꯇꯅꯕ ꯍꯥꯏꯗꯨꯅ ꯑꯆꯥ ꯑꯊꯛ ꯈꯔ ꯆꯥꯗꯨꯅ ꯂꯩꯔꯤꯉꯩ ꯃꯇꯝ ꯑꯗꯨꯗ ꯔꯣꯕꯤꯟꯅ ꯆꯥꯛ ꯆꯥꯃꯤꯟꯅꯔꯤꯕ ꯃꯌꯥꯝꯁꯤꯡ ꯑꯗꯨꯒꯤ ꯃꯔꯛꯇ ꯑꯍꯜ ꯑꯃ ꯃꯇꯨꯡ ꯑꯣꯟꯊꯣꯛꯂꯒ ꯐꯝꯂꯤꯕꯗꯨ ꯎꯔꯤ ꯃꯇꯝ ꯑꯗꯨꯗ ꯔꯣꯕꯤꯟꯅ ꯑꯁꯤꯕꯨ ꯏꯄꯨ ꯅꯤꯂꯃꯅꯤ ꯅꯠꯇꯕꯔꯅꯤ ꯍꯦꯔꯥ ꯃꯥꯅꯤꯗ ꯑꯁꯣꯝꯅ ꯔꯣꯕꯤꯟ ꯆꯥꯔꯝꯕꯗꯣ ꯂꯦꯞꯂꯒ ꯃꯨꯟꯅ ꯌꯦꯡꯗꯨꯅ ꯂꯩꯔꯤꯉꯩ ꯍꯧꯖꯤꯛ ꯔꯣꯕꯤꯟꯒꯤ ꯃꯃꯥꯡꯗ ꯐꯝꯂꯤꯕ ꯑꯍꯜ ꯑꯣꯏꯔꯕ ꯍꯅꯨꯕꯗꯣ ꯃꯃꯥꯏ ꯑꯗꯣ ꯇꯨꯡꯂꯣꯝꯗ ꯇꯞꯅ ꯇꯞꯅ ꯂꯩꯊꯣꯔꯛꯇꯨꯅ ꯍꯧꯖꯤꯛꯇꯤ ꯕꯨꯔꯥ ꯅꯪꯒꯜꯂꯣꯝꯗ ꯂꯩꯊꯣꯔꯛꯂꯤ ꯑꯗꯨꯒꯗꯤ ꯃꯃꯥꯏ ꯑꯗꯣ ꯄꯨꯡꯀꯥ ꯀꯥꯊꯦꯛꯅ ꯃꯨꯁꯤꯟ ꯃꯨꯔꯤ ꯑꯗꯨꯒ ꯅꯤꯂꯃꯅꯤꯒꯤ ꯃꯃꯥꯏ ꯑꯗꯣ ꯑꯣꯏꯗꯨꯅ ꯂꯩꯔꯝꯈꯤ ꯃꯗꯨ ꯎꯕꯗ ꯔꯣꯕꯤꯟꯗꯤ ꯈꯪꯄ꯭ꯔꯦꯛ ꯈꯪꯗꯨꯅ ꯐꯥꯜ ꯑꯗꯨꯗꯒꯤ ꯑꯣꯟꯊꯗꯨꯅ ꯆꯣꯡꯊꯣꯛꯇꯨꯅ ꯇꯥꯏ ꯃꯇꯝ ꯑꯗꯨꯗ ꯂꯩꯔꯝꯂꯤꯕ ꯃꯤꯑꯣꯏꯁꯤꯡ ꯑꯗꯨꯅ ꯀꯔꯤ ꯇꯧꯔꯦ ꯍꯥꯏꯗꯨꯅ ꯆꯦꯟꯁꯤꯟꯅꯔꯛꯏ ꯃꯁꯤꯗꯒꯤꯗꯤ ꯔꯣꯕꯤꯟꯅ ꯑꯀꯣꯏꯕꯗꯨꯗ ꯌꯦꯡꯂꯛꯄꯗꯗꯤ ꯑꯍꯜ ꯑꯗꯣ ꯎꯈꯤꯗ꯭ꯔꯦ ꯃꯇꯝ ꯑꯗꯨꯗ ꯔꯣꯕꯤꯟꯅ ꯅꯤꯂꯃꯅꯤ ꯏꯄꯨ ꯅꯤꯂꯃꯅꯤꯅꯤ ꯍꯧꯖꯤꯛꯀꯤꯗꯣ ꯏꯄꯨ ꯅꯤꯂꯃꯅꯤꯅꯤ ꯑꯗꯨꯝꯅ ꯍꯥꯏꯔꯛꯄꯗ ꯊꯦꯀꯣꯅ ꯁꯣꯏꯅꯕ ꯇꯥꯔꯦ ꯍꯥꯏꯗꯨꯅ ꯍꯩ ꯔꯣꯕꯤꯟ ꯀꯩꯗꯧꯔꯒꯦꯁꯦ ꯍꯧꯒꯠꯂꯨꯁꯤ ꯁꯤꯗ ꯀꯅꯥꯝ ꯂꯩꯇꯦꯁꯤ ꯑꯁꯨꯝꯅ ꯍꯥꯏꯔꯒ ꯆꯤꯡꯈꯠꯂꯤ ꯔꯣꯕꯤꯟꯁꯨ ꯋꯥꯈꯜ ꯂꯥꯛꯂꯕꯒꯨꯝ ꯑꯩ ꯈꯪꯄ꯭ꯔꯦꯛ ꯈꯪꯉꯨꯔꯦ ꯀꯩꯅꯣꯝꯃ ꯇꯧꯔꯨꯔꯦ ꯑꯁꯨꯝꯅ ꯍꯥꯏꯔꯒ ꯃꯍꯥꯛ ꯑꯃꯨꯛ ꯅꯦꯅꯥ ꯇꯥꯅ ꯐꯝꯂꯤ ꯃꯌꯥꯝꯗꯣ ꯑꯃꯨꯛ ꯃꯥꯒꯤ ꯆꯪꯐꯝꯗ ꯆꯪꯅꯈ꯭ꯔꯦ ꯃꯇꯝ ꯑꯗꯨꯗ ꯊꯦꯀꯣꯅ ꯔꯣꯕꯤꯟꯗ ꯀꯔꯤ ꯇꯧꯔꯨꯕꯒꯦ ꯍꯥꯏꯗꯨꯅ ꯍꯪꯉꯤ ꯃꯇꯝ ꯑꯗꯨꯗ ꯔꯣꯕꯤꯟꯅ ꯀꯣꯟꯅ ꯍꯥꯏꯔꯒꯦ ꯍꯥꯏꯗꯨꯅ ꯏꯪꯒꯤꯠ ꯇꯧꯔꯛꯂꯤ ꯃꯁꯤꯒꯤ ꯃꯇꯨꯡ ꯃꯈꯣꯏ ꯆꯥꯕ ꯊꯛꯄ ꯂꯣꯏꯔꯗꯨꯅ ꯍꯧꯖꯤꯛ ꯄꯩꯁꯥ ꯄꯤꯊꯣꯛꯂꯝꯂꯒ ꯃꯈꯣꯏꯒꯤ ꯀꯥ ꯚꯔꯥ ꯑꯗꯨꯗ ꯂꯥꯛꯂꯤ ꯅꯨꯃꯤꯗꯥꯡ ꯑꯣꯏꯁꯜꯂꯛꯂꯕꯅꯤꯅ ꯒꯥꯔꯤꯁꯤꯡꯁꯨ ꯂꯥꯏꯠ ꯊꯥꯟꯗꯨꯅ ꯊꯧꯔꯛꯂꯕꯅꯤ ꯃꯇꯝ ꯑꯗꯨꯗ ꯊꯦꯀꯣꯅ ꯔꯣꯕꯤꯟꯗ ꯉꯁꯥꯏ ꯅꯍꯥꯛꯅ ꯍꯣꯇꯦꯜꯗ ꯇꯧꯔꯤꯕꯗꯨ ꯀꯔꯤꯅꯣ ꯍꯥꯏꯗꯨꯅ ꯍꯪꯉꯤ ꯃꯇꯝ ꯑꯗꯨꯗ ꯔꯣꯕꯤꯟꯅ ꯑꯩꯅ ꯆꯥꯛ ꯆꯥꯗꯨꯅ ꯐꯝꯂꯤꯉꯩ ꯃꯇꯝ ꯑꯗꯨꯗ ꯑꯩꯒꯤ ꯏꯃꯥꯡꯗ ꯏꯄꯨ ꯅꯤꯂꯃꯅꯤꯗꯣ ꯐꯝꯂꯒ ꯂꯩꯔꯝꯃꯤ ꯃꯍꯥꯛꯀꯤ ꯃꯀꯣꯛ ꯑꯗꯣ ꯅꯪꯒꯜꯂꯣꯝꯗ ꯂꯩꯊꯣꯔꯛꯏ ꯍꯥꯏꯗꯨꯅ ꯄꯥꯎ ꯇꯝꯃꯤ ꯃꯇꯝ ꯑꯗꯨꯗ ꯊꯦꯀꯣꯅ ꯅꯍꯥꯛꯅ ꯀꯤꯃꯟꯕꯗꯒꯤ ꯄꯪꯕꯗꯨ ꯎꯕ ꯑꯣꯏꯔꯝꯒꯅꯤ ꯏꯄꯨ ꯅꯤꯂꯃꯅꯤꯗꯨꯗꯤ ꯑꯥꯗ ꯈꯨꯡꯒꯪꯗ ꯂꯩꯍꯧꯕꯅꯤ ꯑꯗꯨꯒ ꯑꯩꯈꯣꯏꯅ ꯂꯩꯔꯤꯕꯁꯤꯅ ꯁꯍꯔꯗꯅꯤ ꯍꯥꯏꯗꯨꯅ ꯇꯝꯂꯤ ꯃꯇꯝ ꯑꯗꯨꯗ ꯔꯣꯕꯤꯟꯅ ꯊꯋꯥꯏ ꯃꯤꯔꯦꯜꯁꯤꯡ ꯑꯁꯤꯕꯨ ꯁꯍꯔꯗꯗꯤ ꯆꯠꯄ ꯉꯝꯗꯕ ꯖꯥꯠꯂꯥ ꯍꯥꯏꯗꯨꯅ ꯍꯪꯉꯤ ꯊꯦꯀꯣꯅꯁꯨ ꯈꯪꯗꯦ ꯍꯥꯏꯗꯨꯅ ꯃꯈꯣꯏ ꯑꯅꯤ ꯋꯥꯔꯤ ꯁꯥꯗꯨꯅ ꯆꯠꯂꯤꯉꯩ ꯊꯦꯀꯣꯅ ꯂꯝꯕꯤꯗ ꯆꯠꯄ ꯃꯤꯑꯣꯏ ꯑꯃ ꯃꯍꯥꯛꯅ ꯎꯔꯛꯏ ꯃꯗꯣ ꯁꯨꯙꯥꯒ ꯁꯑꯣꯡ ꯁꯥꯕꯥꯟ ꯍꯥꯏꯔꯞ ꯃꯥꯟꯅꯩ ꯂꯦꯞꯄꯒ ꯔꯣꯕꯤꯟ ꯑꯃꯗꯤ ꯊꯦꯀꯣ ꯃꯈꯣꯏ ꯑꯅꯤꯗ ꯌꯦꯡꯉꯛꯄꯒꯨꯝ ꯊꯦꯀꯣꯅ ꯎꯔꯤ ꯑꯗꯨꯒ ꯃꯈꯣꯏꯅ ꯍꯥꯏꯕꯗꯤ ꯊꯦꯀꯣꯅ ꯃꯃꯥꯟꯅꯕ ꯁꯨꯙꯥꯅꯤ ꯈꯜꯂꯒ ꯂꯦꯞꯇꯨꯅ ꯌꯦꯡꯂꯤꯕ ꯃꯃꯥꯟꯅꯕ ꯑꯗꯨꯗ ꯃꯍꯥꯛꯁꯨ ꯂꯦꯞꯄꯒ ꯌꯦꯡꯂꯤ ꯃꯇꯝ ꯑꯗꯨꯗ ꯁꯨꯙꯥꯒꯤ ꯃꯅꯥꯛꯇ ꯅꯤꯂꯃꯅꯤ ꯂꯦꯞꯄꯛꯈꯤ ꯃꯗꯨ ꯎꯕꯗ ꯊꯦꯀꯣꯗꯤ ꯁ꯭ꯋꯥꯏ ꯂꯥꯎꯈ꯭ꯔꯦ ꯑꯗꯨꯝꯅ ꯂꯩꯔꯤꯉꯩ ꯃꯇꯝ ꯑꯗꯨꯗ ꯈꯪꯍꯧꯗꯅ ꯆꯥꯎꯔꯕ ꯇ꯭ꯔꯛ ꯑꯃꯅ ꯁꯨꯙꯥ ꯑꯃꯗꯤ ꯅꯤꯂꯃꯅꯤꯕꯨ ꯁꯝꯗꯨꯅ ꯆꯠꯈꯤ ꯑꯗꯨꯕꯨ ꯀꯔꯤ ꯑꯃꯠꯇꯗꯤ ꯊꯣꯛꯇꯦ ꯃꯇꯝ ꯑꯗꯨꯗ ꯊꯦꯀꯣꯅ ꯌꯥꯝꯅ ꯀꯟꯅ ꯂꯥꯎꯔꯒ ꯃꯍꯥꯛ ꯔꯣꯕꯤꯟꯗ ꯀꯣꯟꯁꯤꯜꯂꯤ ꯔꯣꯕꯤꯟꯅ ꯀꯔꯤ ꯇꯧꯔꯨꯕꯒꯦ ꯍꯥꯏꯗꯨꯅ ꯍꯪꯉꯤ ꯃꯇꯝ ꯑꯗꯨꯗ ꯊꯦꯀꯣꯅ ꯂꯩꯊꯣꯔꯛꯂꯒ ꯌꯦꯡꯕ ꯃꯇꯝꯗꯗꯤ ꯀꯅꯥꯁꯨ ꯂꯩꯔꯝꯗ꯭ꯔꯦ ꯍꯧꯖꯤꯛ ꯊꯦꯀꯣꯅ ꯎꯔꯤꯕꯗꯣ ꯔꯣꯕꯤꯟꯗ ꯇꯝꯃꯤ ꯔꯣꯕꯤꯟꯅ ꯃꯐꯝ ꯁ꯭ꯋꯥꯏꯗ ꯀꯨꯏꯅ ꯂꯩꯔꯒꯨꯝꯁꯤ ꯑꯩꯈꯣꯏ ꯃꯥꯏꯕꯔ ꯃꯥꯏꯕꯤꯔ ꯑꯃ ꯇꯥꯟꯅꯕꯗꯤ ꯐꯒꯅꯤ ꯍꯥꯏꯔꯤ ꯃꯁꯤꯒꯤ ꯃꯇꯨꯡ ꯊꯦꯀꯣꯅ ꯃꯥꯏꯕ ꯃꯥꯏꯕꯤꯒꯤ ꯋꯥꯐꯝ ꯄꯜꯂꯛꯄꯗꯨꯗ ꯊꯦꯀꯣꯅ ꯍꯥꯏꯔꯛꯏ ꯏꯇꯥꯎ ꯑꯩꯈꯣꯏ ꯍꯤꯡꯒꯗꯕ ꯃꯥꯟꯗ꯭ꯔꯤ ꯏꯄꯨ ꯅꯤꯂꯃꯅꯤꯗꯣ ꯑꯐꯥꯎꯕ ꯑꯃꯥꯏꯕꯅꯤ ꯃꯍꯥꯛꯄꯨ ꯑꯩꯈꯣꯏꯅ ꯃꯆꯤꯟ ꯃꯦꯜꯂꯝꯗꯥꯏꯒꯤ ꯃꯇꯝꯗ ꯃꯍꯥꯛꯅ ꯀꯔꯤꯅꯣ ꯈꯔ ꯉꯪꯈꯤꯕꯅꯤ ꯑꯗꯨꯒ ꯑꯩꯒꯤ ꯈꯨꯠꯁꯤꯗ ꯐꯨ ꯍꯥꯏꯗꯨꯅ ꯄꯀꯥꯝꯇ ꯀꯥꯝꯈꯤꯕꯅꯤ ꯑꯗꯨꯗꯒꯤꯗꯤ ꯃꯍꯥꯛꯅ ꯁꯣꯔꯗꯣ ꯀꯥꯝꯊꯣꯛꯄꯗꯤ ꯌꯥꯔꯒ ꯆꯤꯡꯁꯤꯟꯕꯗꯨꯗ ꯑꯩꯅ ꯁꯣꯔ ꯆꯠꯂꯤꯅꯦ ꯍꯥꯏꯗꯨꯅ ꯀꯟꯅ ꯃꯦꯟꯁꯤꯟꯕꯗꯒꯤ ꯃꯍꯥꯛ ꯑꯗꯨꯃꯛ ꯁꯤꯈꯤꯕꯅꯤ ꯐꯔꯦ ꯃꯍꯥꯛ ꯑꯃꯥꯏꯕ ꯑꯃ ꯑꯣꯏꯕꯅꯤꯅ ꯀꯔꯤꯒꯨꯝꯕ ꯈꯔꯗꯤ ꯁꯣꯏꯗꯅ ꯊꯣꯔꯛꯂꯒꯅꯤ ꯑꯗꯨꯅ ꯑꯩꯈꯣꯏꯁꯨ ꯑꯃꯥꯏꯕ ꯑꯃꯥꯏꯕꯤ ꯈꯔ ꯇꯥꯟꯅꯁꯤ ꯂꯥꯛꯑꯣ ꯉꯁꯤꯒꯤꯗꯤ ꯌꯥꯔꯔꯣꯏ ꯍꯌꯦꯡ ꯑꯣꯏꯅ ꯑꯃꯥꯏꯕ ꯊꯤꯔꯁꯤ ꯍꯥꯏꯅꯔꯗꯨꯅ ꯔꯣꯕꯤꯟ ꯑꯃꯗꯤ ꯊꯦꯀꯣ ꯃꯈꯣꯏꯒꯤ ꯀꯥ ꯚꯔꯥ ꯑꯗꯨꯗ ꯆꯠꯈ꯭ꯔꯦ ꯃꯁꯤꯒꯤ ꯃꯇꯨꯡ ꯃꯈꯣꯏ ꯑꯅꯤꯗꯣ
नुमिदांग अथेंब फाउबा वारी सनदुना कदाइदगी अमाइबदो थिरुसिगे हाइदुना हाइनदुना लेरी मतम अदुदा रुबिनना मखोइगी खुल अदुदगी अमाइबा अमदि खंगी अमाइबा अदुदा वारी पुनमक लिथोकलगा मंगोंदा लुपा लिसिंग यांखै मुक पिथोखरसी अदु वरबदि महाकनसु अइखोइगी मतेंग सोदना पांगबिरकनी हाइरी वफम अदुदा थेकोनसु यारदुना होय अदुना फरगनी हाइदुना मखोय अनिदो तुमनबगिदमक तौरी मासेगी मतुंग रुबिनदी इसीसिना अदुमक तुमथख्री अदुबु थेकोदी वखल मयामसिना तुमथब यारमदी करीनुंगी थबक असे तौरुबनो हाइदुनसु खल्ली अदुगा महाकी खाउदे याउरिबा यामलबा सेनफमसिन अदुदा मासलुबा मतमददी थोख्रिबा थौदोकसिंग अदो महा इकाउ काउथोबगुम तौरी अदुमा लेरिंगे मतम अदुदा मखोइना तुमलिबा का अदुगी थोंग अदो कोक थिलई मतम अदुदा थेकोना कनानुने असुयाम थेंगदब कांसिदा थोंग थिललिबसिना युम्बु वरबा जाला कनानो हाइदुना हांगी अदुबु होय स्वाइदी माइ स्वाइदी कोक अदुमक थिल्ली मतम अदुदा थेकोना कना वरबा जानो हाइदुना थोंग अदो हांगतुकलुई महाना अदुमना हांगतुकलुबा मतमदा मियोय अमा लेरमी मियोय अदुना नाहाक थेकोरा हाइदुना हांगई मी अदो ममाय अदु नुमिदांगी मतम ओइबनिना पाकना उदी मफम अदो मैना पुम्ब ममलगा लेरमी मै मुलुबा जानी मतम अदु थेकोना होय माने आई थेकोने अदोम कना अदुमना हाइरकपदा निपा अदुना आओ आइगी तुंग इला उ हाइदुना चटखी मतम अदु थेकोना परप इमुंगदा चंगसिलगा टॉर्चलाइट अदु पाइदुना मपानदा थोरलगा निपा अदुदा कापी टॉर्चलाइट अदु थालुबा मतमदा नुपा अदुगी लुखमगी तुंगे सरुक मखैदी उरे अदुगा ममाइदी उद्री थेकोना कनानोने मसिबो हाइदुना परप इनरगा ममाइरोमदा कापसिलुबा मतमददी सुधा ओइदुना लेरमले अदुसु ममित अदो ngoro ngona panglaga mayagi mamaigi unsa makai loinama lokthokri atuga thawak adodasu machin tumlaba usa amasi jungduna maha ina biri kaptuna chatli madu ubda thekodi yamna kanna laukhi adumna thekona hek laukhibaga khanghoduna maha ki masa aduta karigumba asaba nusitama humjillaktuna maha aduma gyan ngaukhri masigi matung theko हौजिक अमुक ज्ञान लागली महाना ज्ञान लाक मतमददी महाक मखोंग मखुद पुनमक सेंदन सु तोंगदे फुरिस सु फन्याम सगाइरमली महाकी मसा पुनमक तिंखंग न खेतखाइखिबा अमदी महाकी मखोंग अदुना तिंखंग तिंगलांग मरकता लाकपगी मफुत थिनतुना इहिंग न हिंग सारी मतम मरुदा थेको तो नामन खिबना कन्ना लेबगे आइबु अमुक कनबियु हाइदुना लाउरी मतम मरुदा थेकोना महांग लेरिबसिबु कदाइदनु हाइदुना कोइलै लेदुना जिलक मतमददी उरी नीलमणिगी युमजाउदु मदु उबदा नीलमणिदी स्वाइ लाउरी युमजाउ अदुगी मांगोल अदुना मया लाउना काथोक्तुना थेकोबु सागदबगी यंगथरक्तुना लेरिबा अदुगुमना उरी मतम मरुदा थेकोना महांग मफम मसिदा कमदोंग लाक्लिबनु अदुसु थेंगलबा हिंगसिदा मिकुप्तु जरुक्ली असुमना महांगना निंगसिंगलुबदा खंगक्ली ngasai robinga makoyani tumlingagi matamda mahaku thong thinduna kauthurakhibani aduga mahaki masada karigumba sahumba machangkhibadu kanagumba magi thawai mirel changsintuna lambi samduna lakhibani lambi samlaga lakpa matamda tingkhang tinglang amati warak urak mongsong phauduna lakhibana maram moiraga mahaki masase sokpani haiduna haujikti khangakli aduga mahak lepa laitana su chelakhi haibasi mahakna khangakhi मासिदगिदी थेकोदो महाक अकोइबदुदा कोइलै लेदुना महाक चखिबा याबा लंबी येंगकली मतम मदुता नीलमणिगी थवाई मिरेल अदु थुलक्तुना नीलमणिना हय इबुंगो हाइदुना कौरकपदा थेकोना ह कनानो हाइदुना लेथोरई मतम अदुदा नीलमणि वांग्रिंग वांगना लेपलगा सैसु असांगबा मा पाइरगा नीलमणि लेपलगा लेरमखी मदु उबदा सुदाना इपु आई लांजरे हाइरी अदुमने हे हाइरुबगा खंगहौदी थेकोगी मखोंग अदो पाइरगा सोर लाक्तुना सिंगलगा युम अदुगी उखोक्तिन अदुता पाइसिंदुना थोमी अदुमना थोमबदुता नीलमणिगी मखुद पाम्बोमना थोमजनबदगी पाम्बोम अदो तेकली पाम्बोम तेकपगी चाइना खोलना महाक यामना कन्ना लाउरी कना लेबगे हाइदुना मतम अदुता थेकोगी तेक्तुना फराक फचाक तारिबा पाम्बोम अदुदा कनागुम्बा मना करक पाइसिलगली मतम मरुदा थेको कन्ना लाउदुना कनानो हाइदुना येंथोरकपददी सुदा ओइदुना लेरमले सुदा
mahaksu mamai mamito pungka kathikli maru sit nana kokli masa punamak musin musalli mado mai thadok uraba mi ge chap manari matam maru theko do kanna lauraga yamna kina aibukta kanbiyu haduna lauri mahanga lauri bodo kanasu tadi theko gi teklaba phatrak tariba pambom adu da paiduna sor laktuna sumangda muk chin tharakli China khol na khangba ngamdraba theko kanna laudun leiri ngai amukasu theko do wangna mangaksam adu da paiduna thangkalaklaga pungthol pambi gi sudabu jungduna hat khiba usadu da amukasu jungchanduna theko do mafam madumakata yungduna thamki matam maduda theko do mayadagi I haithaduna mahakna akoibadu da yengi matam maduda nilamani mangonda khongrai chanduna phamlaga munna yengduna leiri masidagi theko do China kholaduna tamna uisinduna mahak aroiba oikhi mathangi ayukni Robinna mikap tholokpa matamdadi theko leiramdrei matam maduda Robinna theko bu koithi thiri adubu phamallaktraba adutta mahak khongangdaga haithakhraba jala haiduna Robin theko bu thirinabagida khonganglomda amu halakhi mahakna maki khuljuroko matamdadi angakpa pawama tari madudi Robin tu hek ubaga miyoi amana Robin nangdi ngarang su thengade kai le roge nangbo namanaba theko du sudana siba aduga chap manana nilamani gi pungthulda jungsanduna siramlene nati noige namanaba singna mathang asumna siriba sibu karigino minane yamathina hainabani ko adamna hairakpada Robin karino hariba sibu haiduna ngahak matha sana phamlaga wakhan khalli masigi matung khulda amu halurabadi sodana awaba taragani haiduna mahak kadaya chasige haiduna khalli adubu Robin chenpham leiramdi maramdi saharda lulurabasu theko khullasda laktuna siramliba asnadi mahaksu chenga mafamda chelabasu sodana sigani haibase khangli masidagi Robinna wakhallama lakli madudi nilamani gi mokoina huran kiba sana singado loinamak loksinduna nilamani gi yumda thamlurabadi soduna mahak na tawjaruba phattaba papado kokpa yai haiduna Robin khalakhi masigi matung Robinna sana singado amu handoknabagida saharda chananaba tharang tawri adubu gyal lakpa matamdadi haujikti paisa aduki tangkhai amadi thekona puduna chakhrabani maramaduna mahakki leiriba paisa sing aduna nilamani gi sana singado mapung phana sengatpadi ngamlaroi haibase Robinna khangli maramaduna mahakki leiriba paisa adutagi tangkhai ama amaiba amada pithoklaga mahakpu kanbinabagida tawrage khaladuna khuladuda mahak amukhana changsillaktuna khuladuda leiriba amaiba amaga unakhi amaiba aduga unaraba matungda amaiba aduda mahakna sitnana wari singadu lithokli aduga mangonda lupa lak amasu pithoki masigi matung hojikti amaiba aduna fare ai punamak silage haiduna amaiba aduna Robinda hairakli matam maduda amaiba aduna Robinda fare nahak challo asiga hingsiri yumdagi mapan thokanu kanagumana koroknabasu nahak thokpa yadiko haiduna sinakri masigi matung Robin mayum lomda hankri Robin na mayum lomda hek hankibaga amaiba aduna khalli mi bu hatoklaga kanbiyu ka kaidana maram leitana mi bu hatpa aina ngahadagi nilamani gi misisi kanagumba na hatpa mali kanagumba na hatpa oramlagadi kanaramakti oirigaba haiduna wakhal tawduna lakpa siri nakhoina halibu wa hoire ani amadi sikhri nahak atomta ngairi fai nang sunga siri sijarasanu fareda lupa lak amasu phangore asam na khalaga amaiba dudi nokphet tawduna imung romda changkhri Robin di amaiba aduna sodana tawbiraklagani khanduna ikom leithokhi numit adugi numitangni Robin mahak wakhal phumbangnaduna tumbaga mata yadna leiri numito nongsu kanna tari Robin gi yumgi miyoi singdi loinamak tumna himna khrabani aduma leirine matamaduta mapandagi ibungo Robin hai tabro nangbo adumna korokpada Robinna ngasai mahakna nekluba amaiba adu oiraba male khaladuna mahak parap tholakli mapanda adugadi amaiba adu oiduna leramli Robinna oza kaidorobagi nongmaraksa lakpibasibo hai ai sinanga tawdaba yadaba thabak ama leiri hai mi ga khangalan gan ko lalo ai gi tung inara u
asumna hairakpaduda Robin su hoi haiduna matung inarakli amaiba aduna satil lama tupli adubu amaiba adudi choti Robin de dumak chotli matam marda Robin na oja sadin do sungda khara haidabira u ai chotle hairi amaiba do hoi mai amata haidana gamgam adumak chatli matam marda Robin na aikuna chali ba se kadai tano haiduna hangi matam marda amaiba aduna tu asidani asumna hairakpadadi kudomi thiliba do Nilamani gi thonggal dani haiba khangakli matam maruda Nilamani na asidi ipu asumna hairakpada matam dadi mahaka chaminariba amaiba do leiramdrei masidagi Robin khangle mahakpu kauthukli bani haibasi ngasai amaiba aduna yumdagi mapan thokhinu haibadu mahakna thuklamdaba tarabadi ningsinglamba tarabadi mahak ngasigi awaba se nangjaramodabani haiduna wakhan khalamnaga mayum jaunaba sinanaba torokpada mahak kanagumba amana phajinkibagum chenba ngamdri mahak se akanba sahum amana lakru langkhalaga laimai aduda khonglei thuna mahak pu thadaki aduga makhong ado paiduna Nilamani gi thonggalda surosor laktuna singsankhri adumna mahakna singsankhiba aduda mahaki makhong nakan namna konthongda panbadagi makhong nakan namagi saru ado laikhaiduna tekli khuru kang ado laikhaiduna chaina khonna ngaurakpa aduda Robin kanna laukhi mahakna adumna laurakpadutta ngasidi yumthangnabda leiriba miyoi singdo loinamak tanakhi kanano asukana kana lauriba sibo haidunna mayam chenthoroko matamdadi Robin do kanagumba amana paiduna surosor laktuna singli aduga Robin busu amuk thangat amuk thada tawduna yumgi Nilamani gi mangol adutta amuk thangat amuk thada tawduna leiri mayamna sinaba tare khamtokpusi haiduna censel lakpadadi khamba nanghodi Robin surosor laktuna pungthol pambi adugi manakta singsankhraga pungdol pambi masa suda amadi thekobu yungkibaduda yungsinki manangandagi thilakpaduna thabak phawraba Robin na chensalakliba mayam aduda yenglamlaga mahak masa do phadrak tana thawai thari mayamna chensilakpa matamda Robin bu painu thangkalaga yungchallamba amubu phijon setpa amuri tawba mami ado Nilamani gi imungda changki masidagi mayamsu khamuk tawi kinabu phawri masidagi mayam yam khalaklaba adudadi magi ngalaba torchlight sing adu kaptuna haujikti imung aduda koithi thirakpada kanasu leiramdi matam aduda leikai gi mayamna khanglei Robin suda amadi theko makoi ahumna Nilamani bu hatpadagi Nilamani na Robin suda amadi theko makoi ahum busu halibani haibase mayamna khangdarakhi aduga mamai thangda Robin na siba matamdasu mahaki masada yamlaba senpham sing yorami aduga theko na siba matamdasu masada yamlaba senpham sing yorami masna takpadi Nilamani gi yumdagi paisa nuksa huralaga makhoina Nilamani bu hatoklambani haibasi mayamna mathang khangnarakhi masigi matung kulgi miyamna haujik mathang amuk kana hatkadoriba janu makhoi ahumna loiraba jala haidunna leinari ngai makha tabadi kari amada tawrakhidrei masigi matungdagidi Nilamani gi yum aduta yumthangnariba miyoi singna hana mi amanna tengthana oina na heduna kappa amadi gorongrang tawbagi khonjal sing tai haiduna tawrambado haujikti loinamak phakhri aduga Nilamani gi mathong mangam sorat astina chingba mapung phanasu pangthoki masidagidi leikai gi yumthangnaba miyoi sing adusu makhoida akiba tujungba poklamba singdo tamna phakhiduna makhoi hanagi punsida hanjanki aduga ahanni khanduna makhoina ngamle khanduna migi mapot maran huran kiba amati ahal adubu minungsi leitana hat kiba makhoi ahumsu maralgi matungina sikhi wari asi matanga sida loisinjari wari asi aina pathok chaba matamda soikilan kiba wahi wata aranba kibi tabiriba punamakna pukchal sauna ngakpigani mayambu aroibada amukka hanna khurumjari